ꯉꯁꯤꯗꯤ ꯊꯌꯥꯏ ꯍꯦꯟꯖꯥꯒꯤ ꯃꯌꯨꯝ ꯇꯝꯅ ꯍꯦꯛꯇ ꯆꯪꯁꯤꯜꯂꯛꯏ꯫ ꯏꯀꯥꯏ ꯈꯪꯗꯕ ꯍꯥꯏꯗꯣꯏꯔꯥ, ꯃꯃꯥ ꯃꯄꯥꯅ ꯀꯦꯊꯣꯛꯅ ꯃꯧꯊꯣꯛꯅ ꯇꯧꯅꯤꯡꯕꯗ ꯇꯧꯍꯜꯂꯨꯕꯒꯤꯅꯤ꯫ ꯑꯄꯥꯝꯕ ꯄꯣꯠꯁꯛ ꯈꯨꯗꯤꯡ ꯄꯤꯗꯨꯅ ꯃꯅꯤꯡ ꯊꯨꯡꯍꯜꯂꯨꯕꯒꯤꯅꯤ ꯍꯥꯏꯗꯣꯔꯤꯕ꯭ꯔꯥ? ꯅꯨꯄꯤ ꯑꯁꯤꯒ ꯃꯥꯒꯤ ꯍꯦꯟꯖꯥ ꯍꯥꯏꯁꯤꯒ ꯍꯦꯛ ꯊꯦꯡꯅꯔꯨꯕꯗꯒꯤ ꯏꯀꯥꯏꯕꯒꯤ ꯁꯤꯡꯂꯤ ꯇꯠꯈ꯭ꯔꯕ ꯑꯣꯏꯔꯦꯀꯣ꯫ ꯃꯤꯒꯤ ꯌꯨꯝꯗꯒꯤ ꯍꯦꯛꯇ ꯆꯪꯂꯤꯕꯁꯤ꯫ ꯀꯩꯁꯨ ꯈꯟꯗ ꯒꯝ ꯒꯝ ꯆꯪꯁꯤꯜꯂꯛꯏ꯫ ꯑꯕꯣꯛ ꯂꯩꯍꯥꯎꯁꯨ ꯃꯥꯡꯒꯣꯜꯗ ꯐꯝꯗꯨꯅ ꯂꯩꯔꯝꯃꯤ꯫ ꯊꯌꯥꯏ ꯎꯏ ꯐꯝꯂꯤꯕꯗꯨ꯫ ꯀꯣꯏꯗꯅ ꯅꯣꯛꯈꯤ ꯅꯣꯛꯈꯤ ꯇꯧꯔꯒ ꯂꯩꯍꯥꯎꯒꯤ ꯃꯅꯥꯛꯇ ꯆꯪꯁꯤꯜꯂꯤ꯫ ꯑꯗꯨꯒ ꯍꯦꯛꯇ ꯕꯦꯕꯥꯔ ꯎꯠꯁꯜꯂꯤ꯫ "ꯍꯥ ꯑꯕꯣꯛ, ꯅꯁꯨ ꯈꯨꯔꯨꯝꯖꯔꯤ꯫ ꯖꯣꯏ ꯖꯣꯏ꯫" ꯂꯩꯍꯥꯎ ꯑꯐꯤꯡ ꯑꯐꯥꯏ ꯑꯣꯏꯅ, "ꯌꯥꯔꯦ ꯌꯥꯔꯦ, ꯀꯔꯤꯅꯣꯅꯦ ꯇꯧꯔꯤꯁꯤꯕꯣ?" ꯊꯌꯥꯏ ꯃꯤꯅꯒ ꯐꯝꯃꯨ ꯍꯥꯏꯔꯛꯄ ꯅꯠꯇꯦ, ꯑꯗꯨ ꯑꯣꯏꯁꯨ ꯂꯩꯍꯥꯎꯒꯤ ꯐꯛ ꯅꯥꯀꯜꯗꯨꯗ ꯒꯤꯠ ꯍꯦꯛꯇ ꯐꯝꯊꯔꯛꯏ꯫ ꯑꯗꯨꯒ, "ꯑꯕꯣꯛ, ꯁꯤ ꯍꯥꯏ ꯍꯥꯏꯗꯅ ꯋꯥꯔꯧꯕꯤꯅꯨꯀꯣ, ꯑꯩ ꯍꯥꯏꯗ ꯌꯥꯗꯕꯗꯒꯤ ꯑꯗꯨꯒꯤꯅꯤ ꯍꯥꯏꯖꯔꯦꯀꯣ꯫ ꯅꯁꯨꯁꯦ ꯆꯥꯔꯝ ꯊꯛꯂꯝ ꯇꯨꯝꯐꯝ ꯆꯥꯐꯝ ꯈꯪꯗ꯭ꯔꯦ ꯍꯟꯗꯛꯁꯤ꯫ ꯁꯤꯗ ꯌꯨꯝꯁꯤꯗ ꯂꯩꯕꯤ ꯍꯦꯂꯣꯏ ꯃꯥꯟꯕꯤꯗꯣ, ꯑꯗꯨ ꯅꯁꯨ ꯅꯨꯄꯤꯔꯥ? ꯑꯣꯏꯔꯝꯅꯤꯗ꯫ ꯅꯁꯨ ꯅꯨꯄꯤ ꯐꯖꯕꯤꯗꯣ ꯃꯥꯒꯤ ꯋꯥꯈꯜꯗꯅꯤ꯫ ꯃꯗꯨ ꯑꯩꯉꯣꯟꯗ ꯄꯤꯔꯛꯂꯣ ꯑꯕꯣꯛ꯫ ꯃꯥꯅꯗꯤ ꯁꯨꯡꯌꯥ ꯌꯥꯗꯦ ꯑꯩꯉꯣꯟꯗ꯫ ꯃꯥꯅ ꯌꯥꯗ꯭ꯔꯁꯨ ꯑꯕꯣꯛꯅ ꯌꯥꯔꯗꯤ ꯐꯥꯕꯔ ꯄꯨꯟꯕꯔ ꯄꯨꯈ꯭ꯔꯒꯦ꯫" ꯂꯩꯍꯥꯎ ꯉꯛꯆꯥꯅꯤ꯫ ꯃꯁꯛ ꯈꯪꯗꯕ ꯄꯥꯈꯪ ꯑꯃꯅ ꯄꯔꯞ ꯄꯔꯞ ꯆꯪꯁꯤꯜ ꯍꯥꯏꯔꯛꯂꯤꯕ ꯋꯥꯇꯥ ꯑꯗꯨꯗ꯫ ꯋꯥꯈꯜꯗꯁꯨ ꯀꯔꯤ ꯑꯉꯥꯡꯅꯣ ꯑꯁꯨꯛ ꯌꯥꯝꯅ ꯃꯆꯣꯡ ꯄꯛ ꯅꯥꯏꯗ꯭ꯔꯤꯕꯁꯤ ꯍꯥꯏꯗꯨꯅ ꯈꯜꯂꯤ꯫ ꯋꯥꯍꯩ ꯑꯣꯏꯅꯗꯤ ꯍꯥꯏꯗꯦ, ꯑꯇꯞꯄ ꯈꯣꯟꯖꯦꯜꯅ ꯍꯥꯏꯔꯛꯏ, ꯊꯌꯥꯏꯗ ꯃꯨꯟꯅ ꯌꯦꯡꯂꯒ, "ꯑꯩꯕꯨ ꯅꯪꯁꯦ ꯎꯈ꯭ꯔꯕꯒꯨꯝ ꯀꯩꯒꯨꯝ, ꯀꯗꯥꯏꯗꯅꯣꯃ?" ꯊꯌꯥꯏ ꯈꯨꯗꯣꯝꯕꯤꯒꯗꯨ ꯇꯛ ꯇꯛꯀ ꯅꯣꯝꯃꯒ, "ꯍꯣꯏ, ꯍꯣꯏ, ꯑꯕꯣꯛ, ꯅꯍꯥꯟꯃꯨꯛ ꯑꯕꯣꯛꯄꯨ ꯁꯟꯒꯥꯔꯤꯗ ꯊꯤꯟꯕꯤꯔꯝꯕ ꯃꯁꯛ ꯐꯖꯕ ꯄꯥꯈꯪꯗꯨꯅꯦ꯫ ꯅꯤꯡꯁꯤꯡꯂꯛꯂꯕ꯭ꯔꯥ? ꯍꯦ ꯍꯦ, ꯃꯤꯡꯕꯨꯗꯤ ꯊꯌꯥꯏ ꯀꯧꯋꯦ," ꯍꯥꯏꯔꯒ ꯃꯉꯛꯇꯣ ꯆꯦꯞꯊ ꯆꯦꯞꯊ ꯏꯃꯨꯡꯂꯣꯝꯗ ꯌꯦꯡꯂꯤ꯫ ꯃꯥꯅ ꯄꯥꯝꯕ ꯅꯨꯄꯤꯗꯨꯕꯨ ꯌꯦꯡꯂꯤꯕꯅꯤ, ꯃꯤꯡ ꯈꯪꯗ꯭ꯔꯤꯕꯤꯗꯣ, ꯐꯖꯕꯤꯗꯣ꯫ ꯂꯩꯍꯥꯎꯅ, "ꯊꯌꯥꯏ ꯍꯥꯏꯕ? ꯑꯣ, ꯑꯣ, ꯀꯔꯤ ꯂꯩꯔꯦ ꯁꯤꯗ ꯁꯨꯝ ꯂꯥꯛꯄ꯭ꯔꯣ ꯆꯨꯝꯅ?" "ꯆꯨꯝꯅ ꯅꯠꯇꯦꯗ ꯑꯕꯣꯛ, ꯐꯩꯅ ꯂꯥꯛꯏꯅꯤ꯫ ꯐꯩꯖꯩ ꯌꯦꯡꯁꯤꯟꯒꯦꯅ ꯅꯁꯨ ꯅꯨꯄꯤꯗꯣ꯫ ꯋꯥꯔꯧꯕꯤꯅꯨꯀꯣ ꯁꯤ ꯍꯥꯏ ꯍꯥꯏꯗꯅ ꯑꯕꯣꯛ꯫ ꯅꯁꯨꯁꯦ ꯑꯆꯥꯛ ꯆꯥꯔꯤ ꯄꯨꯈꯝꯗ ꯆꯣꯡꯊꯣꯔꯛꯏ ꯇ꯭ꯔꯦꯡ ꯂꯥꯎꯅ꯫ ꯏꯀꯥꯏ ꯍꯪꯒꯣꯏꯅ ꯍꯥꯏꯔꯕꯗ ꯇꯨꯝꯃꯦ ꯐꯃꯨꯡ ꯅꯥꯀꯜꯗ ꯍꯦꯛꯇ ꯂꯩꯔꯝꯃꯤ, ꯅꯠꯇ꯭ꯔꯒꯅ ꯃꯪꯂꯥꯟꯗ ꯍꯦꯛꯇ ꯂꯥꯛꯄ꯫ ꯊꯤ ꯐꯥꯏꯐꯝꯒ ꯈꯪꯗ꯭ꯔ ꯄꯣꯠꯅꯤꯗ꯫ ꯃꯥꯒꯤ ꯃꯥ ꯉꯥꯛꯇ ꯉꯥꯏꯔꯤ꯫ ꯑꯩꯉꯣꯟꯗ ꯄꯤꯔꯣꯗꯅ ꯅꯁꯨꯁꯦ, ꯑꯩ ꯄꯥꯝꯃꯤ꯫" ꯂꯩꯍꯥꯎ ꯁꯥꯎꯅꯤꯡꯕꯗꯤ ꯂꯥꯏꯔꯗꯅ ꯅꯣꯛꯊꯣꯔꯛꯏ꯫ "ꯇꯥꯕ ꯅꯨꯡꯉꯥꯏꯈ꯭ꯔꯦꯗ, ꯗꯣꯡ ꯗꯣꯡ ꯏꯁꯨꯗꯤ꯫" ꯍꯦꯟꯖꯥꯅ ꯊꯣꯡꯖꯤꯜ ꯑꯗꯣꯝꯗꯒꯤ, "ꯍꯦ, ꯅꯪ ꯁꯤꯗ ꯀꯩꯗꯧꯔꯤꯕꯅꯣ ꯍꯥ? ꯅꯪꯅꯤꯅꯦ ꯑꯩꯅ ꯍꯥꯏꯁꯦ꯫" ꯍꯦꯟꯖꯥꯅ ꯊꯣꯡꯖꯤꯜ ꯑꯗꯣꯝꯗꯒꯤ ꯈꯣꯟꯖꯦꯜ ꯌꯥꯝꯅ ꯌꯥꯛꯅ ꯌꯥꯛꯅ ꯂꯥꯎꯔꯛꯄꯅꯤ ꯅꯨꯄꯥ ꯃꯉꯣꯟꯗ꯫ ꯊꯌꯥꯏ ꯃꯤꯡ ꯈꯪꯗ꯭ꯔꯤꯕꯗꯨ ꯎꯕꯗ ꯃꯁꯥꯗꯨ ꯖꯔ ꯖꯔ ꯇꯦꯛꯈꯠꯂꯒꯦ ꯇꯧꯒꯦ ꯃꯇꯥꯒꯨꯝ ꯈꯣꯟ ꯍꯥꯎꯇꯅ ꯍꯥꯏꯔꯛꯏ, "ꯎꯗ꯭ꯔꯣ ꯅꯃꯤꯠꯇꯣ? ꯑꯕꯣꯛꯀ ꯋꯥꯔꯤ ꯁꯥꯟꯅꯔꯤꯌꯦ꯫" ꯍꯥꯏꯕ ꯂꯣꯏꯗ꯭ꯔꯤꯉꯩ ꯍꯦꯟꯖꯥ ꯃꯈꯣꯡꯗ ꯇꯣꯡꯂꯤꯕ ꯃꯔꯤ ꯐꯗ꯭ꯔꯠ ꯐꯗ꯭ꯔꯠ ꯂꯥꯎꯔꯕ ꯑꯃꯟꯕ ꯑꯄꯥꯕ ꯊꯦꯅꯥꯜ ꯑꯗꯨ ꯐꯠ ꯂꯧꯊꯣꯛꯂꯦ ꯍꯥꯏꯔꯒ ꯍꯦꯛꯇ ꯅꯨꯄꯥ ꯑꯗꯨ ꯇꯝꯅ ꯂꯪꯁꯤꯜꯂꯤ꯫ ꯋꯤꯡ ꯂꯥꯎꯅ ꯄꯥꯏꯈꯤ ꯅꯨꯄꯥ ꯃꯥꯒꯤ ꯃꯥꯏꯀꯩꯗ꯫ ꯍꯩꯅ ꯁꯤꯡꯅ ꯅꯨꯄꯥ ꯑꯗꯨ ꯃꯃꯥꯏ ꯂꯩꯊꯣꯛꯏ꯫ ꯊꯣꯡꯖꯤꯜ ꯑꯗꯣꯝꯗꯒꯤ ꯄꯥꯏꯊꯣꯔꯛꯏ ꯍꯦꯟꯖꯥ꯫ ꯂꯩꯍꯥꯎꯅ ꯃꯁꯨꯕꯨ ꯆꯩꯍꯠꯂꯤ꯫ "ꯍꯥꯏ ꯕꯦꯝꯃ, ꯀꯔꯤꯅꯣꯅꯦ ꯅꯪꯕꯣ? ꯃꯤ ꯃꯆꯥꯁꯤꯗ ꯑꯗꯨꯝꯅ ꯇꯧꯅꯨ, ꯇꯧꯍꯩꯗꯦꯅꯦ꯫" ꯍꯦꯟꯖꯥꯅ, "ꯑꯕꯣꯛ, ꯁꯤ ꯅꯨꯄꯥꯁꯤ ꯑꯣꯟꯁꯤꯟꯅꯔꯨꯅꯨ, ꯂꯦꯝꯗꯕꯅꯤ꯫" ꯊꯌꯥꯏ ꯍꯦꯟꯖꯥꯒꯤ ꯃꯇꯧ ꯇꯝꯂꯒ ꯃꯈꯣꯜꯒꯗꯨ ꯅꯨꯄꯤ ꯁꯥꯔꯒ, "ꯑꯕꯣꯛ, ꯁꯤ ꯅꯨꯄꯤꯁꯦ ꯃꯃꯤꯡ ꯌꯥꯝ ꯂꯤꯛꯄꯅꯤ, ꯃꯁꯛ ꯏꯐ ꯐꯖ ꯉꯥꯎꯔꯕꯅꯤ, ꯑꯣꯟꯁꯤꯟꯅꯔꯨꯅꯨ꯫" ꯍꯦꯟꯖꯥꯅ, "ꯌꯣꯡ ꯅꯪꯗꯤꯅꯦ, ꯁ꯭ꯋꯥꯏꯗꯅꯦ ꯎ ꯑꯥ ꯎ ꯑꯥ ꯂꯥꯎꯒꯅꯨ, ꯇꯥꯅꯤꯡꯗꯦ꯫ ꯆꯠꯂꯨ ꯑꯥꯗ, ꯀꯥꯏꯗꯅꯣꯃ ꯂꯥꯎꯔꯨꯆꯣ꯫" ꯊꯌꯥꯏꯁꯤꯁꯨ ꯄꯨꯔꯥ ꯆꯤꯟ ꯀꯥꯡꯖꯩꯅꯤ, ꯂꯦꯞꯇꯦ꯫ "ꯌꯣꯡ ꯑꯣꯜꯂꯤꯁꯤꯁꯨ ꯅꯁꯨꯝ ꯂꯥꯡꯒꯤꯅꯤ, ꯏꯀꯥꯏꯗ꯭ꯔꯤꯁꯤꯁꯨ ꯅꯁꯨꯝ ꯂꯥꯡꯒꯤ꯫ ꯅꯪꯅ ꯃꯤꯡ ꯍꯥꯏꯔꯛꯂꯕ, ꯑꯩꯕꯨ ꯄꯥꯝꯃꯤ ꯍꯥꯏꯔꯕ, ꯅꯪꯅ ꯂꯦꯝꯃꯣ ꯍꯥꯏꯔꯁꯨ ꯑꯩ ꯂꯦꯝꯒꯦ꯫ ꯅꯪꯅ ꯑꯩꯅ ꯉꯥꯡꯕ ꯋꯥ ꯇꯥꯅꯤꯡꯗꯦ ꯍꯥꯏꯔꯁꯨ ꯑꯩ ꯑꯗꯨꯝ ꯉꯥꯡꯉꯣꯏꯒꯦ꯫ ꯅꯪꯅ ꯍꯥꯏꯕ ꯈꯨꯗꯤꯡ ꯑꯩ ꯌꯥꯒꯦ꯫" ꯅꯨꯄꯥ ꯃꯥꯒꯤ ꯏꯀꯥꯏ ꯈꯪꯗ ꯁꯩꯔꯦꯡꯒꯨꯝꯅ ꯕ꯭ꯔꯦꯡ ꯕ꯭ꯔꯦꯡ ꯍꯥꯏꯔꯛꯂꯤꯕ ꯋꯥ ꯑꯗꯨꯗ ꯍꯦꯟꯖꯥ ꯃꯕꯣꯛꯀꯤ ꯃꯃꯥꯡꯗ ꯏꯀꯥꯏꯖꯔꯛꯏ꯫ ꯊꯌꯥꯏꯗꯤ ꯏꯀꯥꯏꯕ ꯈꯪꯗ ꯂꯩꯍꯥꯎꯗ ꯑꯃꯨꯛ ꯑꯣꯟꯁꯤꯟꯅ ꯍꯥꯏꯔꯤ, "ꯑꯕꯣꯛ, ꯅꯁꯨ ꯑꯉꯥꯎꯕꯤꯁꯤ ꯑꯃꯨꯛꯇ ꯁꯦꯟꯅꯖꯔꯒꯦꯕ꯫ ꯑꯕꯣꯛ ꯅꯪ ꯋꯥꯔꯝꯃꯅꯤ ꯁꯦꯟꯅꯕꯗ꯫" ꯂꯩꯍꯥꯎ ꯋꯥ ꯉꯥꯡꯂꯛꯇꯦ, ꯊꯌꯥꯏꯒꯤ ꯃꯇꯧ ꯃꯨꯟꯅ ꯌꯦꯡꯂꯤ꯫ ꯍꯦꯟꯖꯥ ꯇꯥꯐꯤꯡꯅ ꯑꯇꯣꯞꯄ ꯋꯥ ꯑꯃ ꯉꯥꯡꯂꯛꯇ꯭ꯔꯤꯉꯩ ꯅꯨꯄꯥ ꯃꯥꯒꯤ ꯈꯨꯗꯥꯡ ꯇꯥꯞ ꯄꯥꯏꯈꯤ꯫ ꯋꯥꯡ ꯆꯥꯎꯕ ꯅꯨꯄꯥꯗꯨ ꯅꯝꯗꯨꯅ ꯆꯤꯡꯈꯠꯅꯕ ꯇꯧꯏ꯫ ꯍꯧꯒꯠꯂꯣꯗꯤ ꯌꯥꯗꯦ, ꯑꯗꯨ ꯑꯣꯏꯁꯨ ꯅꯝꯗꯨꯅ ꯆꯤꯡꯈꯠꯂꯤ ꯃꯈꯨꯠ ꯃꯆꯥ ꯑꯗꯨꯅ꯫ ꯅꯨꯄꯥꯗꯨꯁꯨ ꯅꯨꯄꯤꯗꯨꯅ ꯉꯝꯍꯜꯂꯒꯅꯤ ꯃꯇꯥꯒꯨꯝ꯫ ꯑꯗꯨꯒ ꯊꯣꯡꯒꯥꯜꯂꯣꯝꯗ ꯆꯤꯡꯗꯨꯅ ꯄꯨꯊꯣꯔꯛꯏ꯫ ꯅꯨꯄꯤꯗꯨꯅ ꯄꯥꯏꯁꯤꯜꯂꯤꯕ ꯈꯨꯗꯥꯡ ꯑꯗꯨꯗ ꯃꯨꯟꯅ ꯌꯦꯡꯂꯤ꯫ ꯊꯌꯥꯏ ꯅꯣꯛꯃꯤ ꯅꯣꯛꯃꯤꯁꯨ ꯇꯧꯅ, "ꯅꯪꯗꯤꯅꯦ ꯑꯩ ꯈꯨꯗꯥꯡꯒꯁꯦ ꯅꯍꯥꯟꯈꯩ ꯄꯥꯏꯅꯤꯡꯉꯤ ꯑꯣꯏꯔꯦꯀꯣ꯫ ꯅꯪꯁꯨ ꯑꯩ ꯄꯥꯝꯂꯤꯔꯣ ꯍꯥ? ꯍꯥ? ꯄꯥꯝꯂꯤꯔꯣ? ꯈꯨꯗꯥꯡꯁꯤꯒꯤ ꯃꯄꯨ ꯑꯣꯏꯖꯔꯣ, ꯁꯦꯟꯅꯖꯔꯣꯗꯅ꯫ ꯅꯪꯅ ꯑꯌꯥꯕ ꯄꯤꯔꯒꯦ꯫" ꯅꯨꯄꯥ ꯃꯥꯒꯤ ꯋꯥꯍꯩꯗꯨꯗ ꯍꯦꯟꯖꯥ ꯚꯥꯞ ꯑꯣꯏꯔꯛꯇꯨꯅ ꯐꯠ ꯊꯥꯗꯣꯛꯈꯤ ꯅꯤꯄꯥꯒꯤ ꯈꯨꯗꯥꯡꯗꯨ꯫ ꯐꯅ ꯆꯤꯟ ꯀꯜꯂꯕꯁꯨ ꯅꯨꯄꯤꯒꯤ ꯃꯄꯣꯛꯇ ꯄꯣꯛꯂꯨꯕꯅ ꯏꯀꯥꯏꯕ ꯊꯨꯒꯜꯂꯤ꯫ ꯃꯃꯥꯏ ꯏꯉꯥꯡ ꯉꯥꯡꯁꯟꯈꯤ ꯍꯦꯟꯖꯥ꯫ ꯍꯧꯖꯤꯛꯇꯅꯤ ꯈꯠꯅꯔꯝꯕꯗꯣ ꯌꯧꯌꯥ ꯌꯧꯌꯥ ꯅꯤꯄꯥꯗꯨꯒ ꯇꯧꯅꯔꯝꯕꯗꯣ꯫ ꯌꯥꯝꯅ ꯊꯨꯅ ꯁꯛꯐꯝ ꯑꯣꯟꯈꯤꯕꯗꯨꯗ ꯅꯤꯄꯥꯗꯨ ꯅꯨꯄꯤ ꯃꯥꯒꯤ ꯃꯥꯏꯊꯣꯡ ꯑꯗꯨ ꯇꯥꯟꯅꯗꯨꯅ ꯃꯨꯟꯅ ꯌꯦꯡꯁꯤꯜꯂꯨꯏ꯫ ꯊꯌꯥꯏꯁꯨ ꯇꯞꯅ, ꯍꯟꯗꯛꯃꯨꯛꯇꯤ ꯌꯥꯝꯅ ꯇꯞꯅ ꯂꯨꯝꯊꯕ ꯈꯣꯟꯖꯦꯜꯗ ꯍꯥꯏꯔꯛꯏ, "ꯑꯗꯨꯒꯨꯝꯕ ꯅꯇꯧꯗꯣ ꯑꯇꯣꯞꯄ ꯀꯅꯥꯗ ꯌꯦꯡꯍꯟꯅꯤꯡꯗꯦ, ꯎꯍꯟꯅꯤꯡꯗꯦ ꯑꯩꯅ꯫ ꯃꯤꯅꯗꯤ ꯍꯥꯏꯒꯅꯤ, ꯅꯪꯅꯁꯨ ꯍꯥꯏꯒꯅꯤ, ꯑꯩꯁꯦ ꯑꯉꯥꯎꯕꯅꯤ ꯍꯥꯏꯗꯅ꯫ ꯅꯨꯄꯤꯗꯕꯨ ꯄꯥꯝꯃꯤ ꯄꯥꯝꯃꯤ ꯍꯥꯏ, ꯅꯨꯡꯁꯤ ꯍꯥꯏꯕ ꯋꯥꯍꯩ ꯍꯥꯏꯗꯦ ꯍꯥꯏꯗꯅ꯫ ꯑꯗꯨꯕꯨ ꯑꯩꯗꯤ ꯑꯉꯥꯎꯕꯅꯤ꯫ ꯑꯩꯗꯤ ꯍꯥꯏꯔꯣꯏ꯫ ꯄꯣꯠꯁꯛ ꯑꯃꯕꯨ ꯌꯥꯝꯅ ꯄꯥꯝꯂꯨꯔꯕꯗꯤ ꯄꯣꯠꯁꯛ ꯑꯗꯨꯕꯨ ꯂꯨꯅ ꯊꯝꯅꯤꯡꯂꯛꯀꯅꯤ, ꯆꯦꯛꯁꯤꯟꯅ ꯊꯝꯅꯤꯡꯂꯛꯀꯅꯤ, ꯂꯨꯝꯅ ꯂꯧꯒꯅꯤ, ꯀꯅꯥ ꯄꯥꯏꯍꯟꯗ ꯎꯍꯟꯗꯅ ꯊꯝꯅꯤꯡꯂꯛꯀꯅꯤ꯫ ꯃꯗꯨꯒꯤ ꯏꯊꯤꯜꯗꯨꯅꯤ ꯅꯪꯕꯨ ꯑꯍꯥꯟꯕ ꯎꯈꯤꯕꯗ ꯑꯩꯅ ꯐꯥꯎꯈꯤꯕꯗꯨꯁꯨ꯫ ꯁꯤ ꯈꯪꯉꯨꯀꯣ, ꯑꯄꯥꯝꯕ ꯐꯥꯎꯗꯅ, ꯑꯄꯥꯝꯕ ꯌꯥꯎꯗꯅ ꯅꯨꯡꯁꯤꯕ ꯄꯣꯛꯄ ꯌꯥꯔꯣꯏ꯫ ꯍꯧꯖꯤꯛꯅ ꯅꯪꯒꯤ ꯅꯇꯧꯅ ꯑꯁꯨꯝ ꯑꯁꯨꯝ ꯑꯩꯕꯨ ꯅꯨꯡꯁꯤꯕ ꯐꯥꯎꯍꯜꯂꯤ꯫ ꯑꯃꯨꯛꯁꯨ ꯍꯥꯏꯒꯦ, ꯃꯤꯅꯗꯤ ꯅꯨꯡꯁꯤꯕꯁꯦ ꯊꯃꯣꯏꯗꯒꯤ ꯍꯧꯔꯛꯏ ꯍꯥꯏ꯫ ꯍꯣꯏ, ꯆꯨꯝꯃꯤ ꯑꯗꯨꯁꯨ꯫ ꯑꯗꯨꯕꯨ ꯑꯩꯗꯤ ꯑꯩꯒꯤ ꯇꯔꯨ ꯇꯔꯨꯕ ꯃꯤꯠꯁꯅꯥ ꯑꯅꯤ ꯑꯁꯤꯅ ꯂꯝ ꯍꯦꯟꯗꯨꯅ ꯂꯝꯂꯥꯟꯕꯤ ꯅꯪꯕꯨ ꯌꯦꯡꯂꯨꯕꯗꯒꯤ ꯍꯧꯔꯛꯄꯅꯤ ꯍꯥꯏꯒꯦ꯫ ꯇꯠꯇꯅ ꯑꯩꯒꯤ ꯊꯃꯣꯏꯁꯦ ꯅꯤꯡꯉꯥꯏ ꯌꯥꯝꯅ ꯇꯧꯏ, ꯅꯪꯒꯤ ꯅꯅꯥꯛꯇ ꯆꯠꯂꯨ ꯍꯥꯏꯗꯅ꯫ ꯑꯩꯒꯤ ꯊꯃꯣꯏꯒꯤ ꯅꯤꯡꯉꯥꯏ ꯌꯥꯝꯅ ꯆꯥꯎꯃꯟꯈ꯭ꯔꯦ꯫ ꯅꯪꯅ ꯊꯦꯝꯍꯟꯅꯤꯡꯉꯤꯁꯤꯁꯨ ꯌꯦꯛꯁꯤꯟꯈ꯭ꯔꯦ ꯅꯪꯒꯤ ꯁꯛꯇꯝꯁꯤ꯫ ꯑꯍꯩꯕ ꯂꯥꯏꯌꯦꯛꯄ ꯑꯩꯒꯤ ꯊꯃꯣꯏꯁꯤꯅ ꯅꯪꯒꯤ ꯃꯥꯏꯊꯣꯡꯒꯤ ꯀꯌꯥꯠ ꯄꯨꯝꯕ ꯑꯃꯃꯝꯇꯪ ꯑꯣꯏꯅ ꯀꯥꯎꯔꯣꯏꯗꯕ ꯃꯑꯣꯡꯗ꯫ ꯊꯌꯥꯏ ꯁꯣꯔ ꯑꯃꯨꯛꯇꯪ ꯀꯥꯝꯊꯣꯛꯂꯒ, "ꯐꯔꯦꯁꯦ, ꯑꯩꯒꯤ ꯆꯣꯏꯔꯣꯜꯗ ꯅꯪ ꯇꯥꯕ ꯋꯥꯔꯝꯗꯧ ꯃꯥꯜꯂꯤ꯫ ꯑꯩ ꯆꯠꯂꯒꯦ꯫ ꯅꯪꯁꯨ ꯆꯪꯂꯣ꯫ ꯑꯁꯤ ꯍꯥꯏꯔꯝ ꯆꯠꯈꯤ ꯊꯌꯥꯏ ꯃꯣꯜꯂꯤ ꯃꯣꯜꯂꯤ꯫ ꯅꯨꯄꯥ ꯃꯉꯣꯟꯗꯒꯤ ꯑꯗꯨꯒꯨꯝꯂꯕ ꯋꯥꯍꯩ ꯇꯥꯗ꯭ꯔꯤ ꯅꯍꯥꯟ ꯃꯈꯩꯗꯤ꯫ ꯉꯥꯎꯔꯒꯗꯗ ꯂꯥꯡꯂꯒꯗꯗ ꯂꯩꯖꯕꯅꯤ꯫ ꯍꯦꯟꯖꯥꯡ ꯉꯥꯏꯍꯥꯛ ꯂꯦꯞꯇꯨꯅ ꯅꯤꯄꯥꯗꯨꯒꯤ ꯈꯣꯡꯊꯥꯡ ꯑꯗꯨ ꯌꯦꯡꯍꯧꯏ꯫ ꯋꯥꯈꯜ ꯑꯃ ꯈꯟꯅ ꯈꯟꯅ ꯌꯨꯝꯂꯣꯝꯗ ꯆꯪꯂꯛꯂꯤ꯫ ꯃꯥꯡꯒꯣꯜꯗ ꯐꯝꯂꯤꯕꯤ ꯃꯕꯣꯛꯇꯤ ꯃꯃꯤꯠ ꯀꯨꯞꯇꯅ ꯍꯨꯠꯆꯤꯟꯅ ꯌꯦꯡꯂꯤ꯫ ꯆꯪꯂꯛꯂꯤꯕꯤ ꯃꯁꯨ ꯍꯦꯟꯖꯥꯗ ꯋꯥꯍꯩ ꯑꯃꯗꯤ ꯍꯥꯏꯔꯨꯗꯦ꯫ ꯍꯦꯟꯖꯥ ꯄ꯭ꯔꯞ ꯄ꯭ꯔꯞ ꯆꯪꯈꯤ ꯃꯥꯒꯤ ꯀꯥꯗ꯫ ꯑꯁꯨꯝꯅ ꯅꯨꯃꯤꯠ ꯈꯔ ꯑꯃꯗꯤ ꯍꯧꯖꯤꯟꯈꯤ꯫ ꯍꯧꯖꯤꯟꯈꯤꯕ ꯅꯨꯃꯤꯠ ꯈꯔꯅꯤ ꯑꯗꯨꯗ ꯊꯌꯥꯏ ꯂꯥꯛꯇꯨꯅ ꯍꯦꯟꯖꯥꯕꯨ ꯅꯨꯡꯁꯤꯅ ꯐꯥꯒꯤꯅ ꯅꯨꯄꯤ ꯃꯥꯕꯨ ꯏꯇꯠ ꯇꯠꯇꯅ ꯀꯥꯏꯍꯧꯔꯤ꯫ ꯅꯨꯄꯤ ꯃꯥꯒꯤ ꯊꯃꯣꯏ ꯊꯣꯡꯖꯤꯜꯗ ꯂꯦꯞ ꯍꯟꯖꯤꯟ ꯍꯟꯖꯤꯟ ꯊꯃꯣꯏꯒꯤ ꯊꯣꯡꯖꯤꯜꯗꯨꯕꯨ ꯊꯤꯜꯂꯔꯤ꯫ ꯄꯥꯎꯈꯨꯝ ꯐꯪꯈꯤꯕ꯭ꯔꯥ ꯐꯪꯈꯤꯗ ꯃꯥꯜꯂꯤ꯫ ꯉꯁꯤꯗꯤ ꯍꯦꯟꯖꯥ ꯉꯥꯏꯍꯥꯛ ꯇꯨꯝꯗꯨꯅ ꯂꯩꯔꯝꯃꯤ ꯅꯨꯡꯊꯤꯜꯗꯨ꯫ ꯃꯗꯨꯗ ꯂꯩꯍꯥꯎꯅ, "ꯍꯥꯏ ꯍꯦꯟꯖꯥ, ꯍꯦꯟꯖꯥ, ꯅꯪꯕꯨ ꯀꯩꯗꯧꯔꯤꯕꯒꯦꯅꯦ ꯍꯧꯖꯤꯛ ꯐꯥꯎꯕ ꯏꯕꯦꯝꯃ? ꯍꯦꯟꯖꯥ!" ꯑꯗꯨ ꯐꯥꯎꯕ ꯍꯦꯟꯖꯥ ꯊꯣꯛꯁꯨ ꯊꯣꯛꯂꯛꯇꯦ, ꯈꯨꯝꯁꯨ ꯈꯨꯝꯂꯛꯇꯦ꯫ ꯍꯟꯗꯛꯇꯤ ꯈꯣꯟꯖꯦꯜ ꯈꯔ ꯀꯟꯅ ꯂꯩꯍꯥꯎꯅ, "ꯕꯦꯝꯃ, ꯍꯦꯟꯖꯥ!" ꯇꯥꯔꯕ ꯃꯥꯜꯂꯤ ꯍꯦꯟꯖꯥ, ꯃꯀꯣꯛ ꯃꯔꯨ ꯏꯆꯥꯎ ꯆꯥꯎꯈꯩ ꯊꯣꯛꯂꯛꯂꯤ꯫ ꯍꯦꯟꯖꯥꯅ, "ꯀꯩꯗꯧꯔꯒꯦ ꯑꯕꯣꯛ? ꯉꯥꯏꯍꯥꯛ ꯇꯨꯝꯊꯧꯔꯦ꯫" "ꯍꯥꯏ, ꯍꯧꯖꯤꯛꯄꯨ ꯇꯨꯝꯕ ꯃꯇꯝꯂꯣ ꯍꯥ? ꯊꯕꯛ ꯂꯩꯇ꯭ꯔꯒꯅ ꯊꯕꯛ ꯄꯤꯒꯦ꯫ ꯊꯣꯡꯒꯥꯜ ꯆꯪꯂꯛꯐꯝꯒꯤ ꯁꯣꯡꯂꯤꯕ ꯎ ꯋꯥꯁꯤꯡꯗꯣ ꯃꯁꯥ ꯊꯥꯎ꯫ ꯃꯗꯨꯗꯒꯤ ꯌꯥꯜꯂꯛꯄ ꯎ ꯋꯥꯁꯤꯡꯗꯣ ꯑꯃꯨꯛ ꯈꯥꯏꯗꯣꯛꯂꯦ ꯍꯥꯏꯔꯒ ꯃꯩꯆꯝ ꯑꯣꯏꯅ ꯁꯤꯖꯤꯟꯅꯒꯗꯕꯅꯤ꯫ ꯃꯅꯤꯡ ꯁꯤꯡꯒꯩꯗ ꯑꯄꯤꯛꯄ ꯀꯩꯔꯥꯛ ꯑꯃ ꯂꯩꯕꯅꯤ, ꯃꯗꯨ ꯁꯤꯖꯤꯟꯅꯧ꯫ ꯊꯨꯔ ꯆꯠꯂꯨ꯫" ꯍꯦꯟꯖꯥ ꯃꯁꯝꯗꯨ ꯁꯝꯕꯨꯜ ꯇꯥꯁꯤꯟꯗꯨꯅ ꯄꯨꯟꯁꯤꯟꯈꯤ, ꯃꯅꯤꯡꯂꯣꯝꯗ ꯆꯪꯉꯛꯏ꯫ ꯏꯁꯧꯁꯨ ꯂꯥꯡꯂꯤ ꯉꯁꯤꯗꯤ, ꯃꯨꯔꯨꯝ ꯃꯨꯔꯨꯝ ꯁꯣꯜꯂꯤ꯫ "ꯑꯩꯁꯦ ꯁꯤꯐꯝ ꯅꯥꯐꯝꯒ ꯈꯪꯗꯅ ꯁꯤꯗꯧꯔꯤꯕꯅꯤ꯫ ꯃꯥꯒꯤ ꯃꯍꯩꯕꯨ ꯇꯝꯖꯒꯦ ꯍꯥꯏꯕꯁꯨ ꯌꯥꯗꯕ꯫ ꯍꯅꯨꯕꯤꯀꯣ, ꯂꯣꯏ ꯆꯥꯏꯅꯤ ꯑꯩꯒꯤ ꯈꯨꯠꯇ꯫" ꯑꯁꯤ ꯍꯥꯏ ꯍꯥꯏꯗꯨꯅ ꯀꯩꯔꯥꯛ ꯑꯗꯨ ꯄꯨꯔꯛꯂꯒ ꯎꯁꯤꯡ ꯑꯗꯨꯗꯒꯤ ꯀꯔꯝꯕꯅ ꯍꯥꯟꯅ ꯃꯁꯥ ꯊꯥꯁꯤꯒꯦ ꯍꯥꯏꯗꯨꯅ ꯌꯦꯡꯂꯤ꯫ ꯑꯗꯨꯝꯅ ꯂꯩꯔꯤꯉꯩ ꯇꯨꯡꯂꯣꯝꯗꯒꯤ "ꯌꯥ!" ꯍꯥꯏꯗꯨꯅ ꯈꯪꯍꯜꯂꯛꯏ ꯊꯌꯥꯏꯅ꯫ ꯍꯦꯟꯖꯥ ꯈꯪꯄ꯭ꯔꯦꯛ ꯈꯪꯉꯤ, ꯃꯈꯨꯠꯅ ꯄꯥꯏꯔꯝꯕ ꯀꯩꯔꯥꯛꯇꯨ ꯃꯈꯥꯗ ꯇꯥꯈꯤ꯫ ꯍꯦꯟꯖꯥ ꯈꯔꯒ ꯏꯁꯧ ꯂꯥꯡꯂꯒ ꯂꯩꯔꯤꯕ ꯀꯥꯟꯗꯨꯗ ꯑꯗꯨꯝꯅ ꯇꯧꯔꯛꯄꯗꯨꯗꯗꯤ ꯈꯨꯇꯨꯝ ꯁꯦꯠꯅ ꯇꯥꯁꯤꯟꯗꯨꯅ ꯈꯪꯊꯤꯟ ꯊꯤꯟꯖꯤꯜꯂꯤ ꯊꯌꯥꯏꯒꯤ ꯃꯃꯥꯏꯗꯨꯗ꯫ ꯑꯃꯗꯨꯁꯨ ꯑꯗꯨꯝꯅ ꯇꯧꯔꯛꯀꯅꯤ ꯈꯪꯗꯕꯅ ꯁꯦꯝ ꯁꯥꯍꯧꯗꯕꯅ "ꯑꯌꯣ!" ꯍꯥꯏꯅ ꯂꯥꯎꯔꯒ ꯆꯩꯅꯥꯈꯣꯜ ꯈꯥꯡꯂꯤ꯫ ꯈꯤꯇꯪꯗꯤ ꯀꯟꯈꯤ ꯀꯤꯟꯗꯣ꯫ ꯑꯗꯨꯕꯨ ꯀꯗꯔ ꯍꯩꯕ ꯊꯌꯥꯏꯅꯤ꯫ ꯃꯇꯧꯗꯨ ꯍꯦꯟꯖꯤꯟꯅ ꯅꯨꯡꯁꯤ ꯂꯥꯡ ꯊꯥꯛꯀꯦ ꯈꯟꯗꯨꯅ ꯀꯞꯉꯥꯡ ꯇꯧꯔꯒ, "ꯑꯌꯣ, ꯑꯌꯣ, ꯑꯌꯣ, ꯀꯩ ꯅꯨꯄꯤꯅꯤ ꯅꯣꯏꯁꯤꯕꯣ? ꯅꯨꯄꯥꯗꯒꯤ ꯈꯔ ꯈꯤꯠ ꯍꯦꯟꯕꯁꯤꯕꯣ? ꯑꯁ, ꯋꯥꯒ ꯉꯥꯡ ꯌꯥꯗ꯭ꯔꯦ ꯁꯤꯗꯤ꯫ ꯃꯅꯨꯡꯗ ꯌꯥ ꯑꯃ ꯇꯦꯛꯈ꯭ꯔ ꯃꯥꯜꯂꯦ꯫ ꯑꯌꯣ, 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 ꯍꯥꯠꯂꯒꯦ ꯍꯥꯏꯔꯤꯕ꯭ꯔꯣ ꯍꯥꯏꯕꯅꯤꯗ꯫ ꯊꯋꯥꯏ ꯁꯤꯈ꯭ꯔꯒ ꯍꯛꯆꯥꯡ ꯂꯩꯍꯧꯕ ꯌꯥꯗꯧꯔꯤꯕ꯭ꯔꯣ?" ꯍꯦꯟꯖꯥꯁꯨ ꯃꯈꯣꯜꯗꯨ ꯏꯀꯟ ꯀꯟꯅ ꯂꯥꯎꯅ, "ꯀꯅꯥꯒꯤ ꯊꯋꯥꯏ? ꯍꯥ? ꯀꯅꯥꯒꯤ ꯍꯛꯆꯥꯡ?" "ꯍꯣ, ꯑꯩꯅ ꯅꯪꯒꯤ ꯊꯋꯥꯏ꯫" ꯍꯦꯟꯖꯥꯅ, "ꯅꯪ ꯑꯩ ꯁꯦꯟꯅꯕꯗꯅꯦ ꯅꯁꯥꯒꯤ ꯅꯊꯧ ꯀꯥꯎꯔꯕ꯭ꯔꯣ? ꯅꯊꯧꯒ ꯑꯃꯠꯇ ꯂꯩꯇ꯭ꯔꯕ꯭ꯔꯣ ꯅꯪꯁꯦ?" "ꯍꯣꯏ, ꯃꯗꯨ ꯅꯪ ꯅꯨꯡꯁꯤꯕꯩꯅꯤꯅꯦ ꯑꯄꯪꯕꯤ꯫ ꯑꯩꯒꯤ ꯏꯊꯧ ꯍꯥꯏꯕꯕꯨ ꯅꯪ ꯁꯦꯟꯅꯕꯁꯤꯅ ꯂꯣꯏꯔꯦ꯫ ꯌꯥꯝꯅ ꯋꯥꯈ꯭ꯔꯕ ꯁꯤꯒꯤ ꯊꯕꯛꯁꯤ꯫ ꯉꯥꯏꯈꯣ, ꯀꯩꯔꯥꯛ ꯄꯥꯏꯔꯝꯂꯤꯁꯦ ꯀꯩꯗꯧꯅꯕꯅꯣ?" "ꯍꯣ, ꯊꯥꯁꯤ ꯏꯕꯨꯡꯉꯣ, ꯎ ꯋꯥ ꯃꯁꯥ ꯊꯥꯗꯣꯛꯀꯦ꯫ ꯅꯪ ꯁꯤꯗ ꯂꯩꯅꯨꯅꯦ, ꯑꯩꯒꯤ ꯊꯕꯛꯇ ꯌꯦꯠꯄꯤꯅꯨ꯫ ꯆꯠꯂꯣ ꯅꯌꯨꯝꯗ꯫" ꯊꯌꯥꯏ ꯃꯊꯕꯥꯛꯀ ꯌꯩꯔꯒ, "ꯍꯩꯃꯥ, ꯍꯩꯃꯥ, ꯀꯗꯥꯏ ꯀꯗꯥꯏꯅꯣ? ꯊꯥꯡꯖꯧꯗꯣ ꯑꯩꯉꯣꯟꯗ ꯄꯤꯔꯛꯑꯣ, ꯑꯩ ꯇꯧꯒꯦ꯫ ꯅꯨꯄꯥꯒꯤ ꯃꯊꯧꯅꯤ ꯈꯪꯗꯦ, ꯅꯨꯄꯤꯒꯤ ꯃꯊꯧꯅꯤ ꯈꯪꯗꯦ, ꯄꯤꯔꯛꯑꯣꯁꯦ꯫ ꯏꯇꯨ ꯋꯥꯍꯟ ꯌꯥꯄꯣꯠꯇꯦ꯫ ꯑꯗꯨꯒꯅꯦ, ꯊꯥꯁꯤ ꯍꯥꯏꯕ ꯅꯠꯇꯦꯀꯣ, ꯊꯋꯥꯏ ꯍꯥꯏꯕꯅꯤꯅꯦ꯫" "ꯌꯥꯅꯤ, ꯑꯩ ꯇꯧꯒꯦ꯫" "ꯌꯥꯔꯣꯏꯌꯦ, ꯄꯤꯔꯛꯑꯣ꯫" "ꯆꯠꯂꯣ ꯍꯥꯏꯃꯦ, ꯑꯩ ꯇꯧꯖꯒꯦꯕ꯫" ꯂꯝꯍꯦꯟꯕ ꯑꯣꯟꯗꯨꯅ ꯅꯨꯄꯥ ꯃꯍꯥꯛꯅ ꯍꯦꯟꯖꯥꯒꯤ ꯃꯅꯥꯛꯇ ꯅꯨꯄꯤ ꯃꯉꯣꯟꯗ ꯈꯖꯤꯛ ꯅꯛꯁꯤꯜꯂꯨꯏ꯫ ꯍꯦꯟꯖꯥꯁꯨ ꯍꯟꯇꯣꯛꯇꯦ, ꯃꯥꯁꯨ ꯂꯦꯞꯄꯤ ꯍꯥꯟꯅꯒꯤ ꯃꯐꯝꯗ꯫ ꯑꯩꯅꯗꯤ ꯀꯩꯗꯧ ꯍꯟꯇꯣꯛꯇꯣꯏꯕ ꯍꯥꯏꯗꯅ꯫ ꯊꯌꯥꯏꯅ ꯋꯥꯡ ꯆꯥꯎꯕ ꯍꯦꯟꯕꯅꯤ, ꯑꯗꯨꯅ ꯊꯌꯥꯏ ꯃꯁꯥꯗꯨ ꯈꯖꯤꯛ ꯀꯣꯟꯊꯔꯛꯏ꯫ ꯅꯨꯄꯤ ꯃꯥꯒꯤ ꯃꯥꯏꯊꯣꯡꯒ ꯆꯥꯟꯅꯅꯕꯅꯤ ꯍꯥꯏꯗꯅ꯫ ꯍꯦꯟꯖꯥꯅ ꯐꯠ ꯌꯦꯡꯂꯛꯄꯒ ꯅꯨꯄꯥꯗꯨꯒꯤ ꯃꯤꯠ ꯑꯅꯤꯗꯨꯒ ꯃꯤꯠ ꯆꯥꯟꯅꯔꯛꯏ꯫ ꯅꯣꯛꯃꯤ ꯅꯣꯛꯃꯤ ꯌꯥꯇꯣꯟ ꯈꯖꯤꯛ ꯎꯠꯇꯨꯅ ꯊꯌꯥꯏ ꯅꯨꯄꯤ ꯃꯥꯕꯨ ꯃꯨꯟꯅ ꯌꯦꯡꯁꯜꯂꯤ꯫ ꯍꯦꯟꯖꯥ ꯅꯨꯄꯥꯗꯨꯒꯤ ꯅꯣꯛꯃꯤ ꯅꯣꯛꯃꯤ ꯇꯧꯔꯒ ꯃꯉꯣꯟꯗ ꯌꯦꯡꯂꯝꯕꯗꯨꯗ ꯃꯤꯍꯨꯜꯗꯣ ꯃꯊꯣꯡ ꯃꯔꯝ ꯈꯪꯗ ꯗꯪ ꯗꯪ ꯀꯟꯅ ꯆꯣꯡꯈꯠꯂꯛꯏ꯫ ꯃꯤꯠ ꯆꯥꯟꯅꯕ ꯉꯝꯗ ꯃꯃꯥꯏꯗꯨ ꯍꯨꯠ ꯍꯨꯠ ꯂꯩꯗꯨꯅ ꯈꯥꯡꯂꯤ ꯃꯥ꯫ ꯇꯧꯐꯝ ꯈꯪꯗ꯭ꯔꯦ ꯃꯥ꯫ ꯑꯗꯨꯅ ꯊꯥꯡꯗꯣ ꯑꯣꯏꯅ ꯐꯠ ꯄꯤꯁꯤꯜꯂꯛꯏ ꯅꯨꯄꯥ ꯃꯥꯒꯤ ꯃꯈꯨꯠꯇ꯫ ꯇꯧꯔꯨꯔꯣ ꯍꯥꯏꯕꯒꯨꯝꯅ, ꯑꯗꯨꯒ ꯃꯁꯥꯗꯨ ꯈꯔ ꯆꯠꯊꯣꯛꯈꯤ꯫ ꯊꯌꯥꯏꯁꯨ ꯅꯣꯛꯂꯝꯕꯗꯨ ꯂꯦꯞꯇꯨꯅ ꯀꯩꯔꯥꯛ ꯊꯥꯗꯨꯅ ꯀꯥꯈꯠꯂꯒ ꯊꯕꯛ ꯇꯧꯕ ꯍꯧꯈ꯭ꯔꯦ꯫ ꯍꯦꯟꯖꯥ ꯅꯨꯄꯥꯅ ꯇꯧꯔꯤꯕꯗꯨ ꯌꯦꯡꯂꯤ꯫ ꯃꯇꯣꯝꯇ ꯈꯜꯂꯤ, ꯇꯧꯊꯣꯔꯛꯄ ꯊꯕꯛꯇꯗꯤ ꯅꯨꯄꯥ ꯃꯥꯅ ꯇꯧꯏ, ꯃꯆꯤꯜ ꯈꯔ ꯀꯜꯂꯕꯁꯨ ꯍꯥꯏꯗꯅ꯫ ꯉꯥꯏꯍꯥꯛꯀꯤ ꯃꯃꯥꯡꯗ ꯃꯤꯠꯀ ꯃꯤꯠꯀ ꯃꯤꯠ ꯆꯥꯟꯅꯈꯤꯕꯗꯨꯗꯁꯨ ꯅꯤꯡꯁꯤꯡꯂꯛꯏ꯫ ꯅꯨꯄꯥ ꯑꯃꯒꯤ ꯁꯛꯇꯝꯗꯣ ꯀꯥ ꯍꯦꯟꯅ ꯅꯛꯁꯤꯟꯅ ꯃꯌꯦꯛ ꯁꯦꯡꯅ ꯎꯍꯧꯕꯅꯤ꯫ ꯃꯃꯤꯠ ꯑꯅꯤꯗꯨꯁꯨ ꯈꯨꯇꯛ ꯇꯧꯈꯤ꯫ ꯅꯣꯛꯃꯤ ꯅꯣꯛꯃꯤ ꯇꯧꯔꯛꯄ ꯈꯨꯗꯤꯡ ꯃꯃꯤꯠ ꯑꯅꯤꯗꯨꯁꯨ ꯅꯣꯛꯄ ꯌꯥꯎꯏ꯫ ꯃꯤꯠꯅ ꯅꯣꯛꯄ ꯃꯤꯅꯣꯛꯅꯤ ꯍꯥꯏꯁꯤ, ꯍꯨꯏꯌꯥ ꯑꯅꯤꯗꯨꯁꯨ ꯇꯨꯝꯇ꯭ꯔꯤꯛ ꯇꯨꯝꯃꯤ꯫ ꯑꯗꯨꯁꯨ ꯃꯉꯣꯟꯗ ꯌꯥꯝꯅ ꯄꯛꯆꯈꯤ ꯃꯥꯜꯂꯤ꯫ ꯃꯁꯥꯒ ꯆꯥꯟꯅꯅ ꯄꯥꯜꯂꯤꯕ ꯇꯨꯝꯇꯛ ꯇꯧꯕ ꯅꯥꯇꯣꯟꯅꯤ꯫ ꯑꯗꯣ ꯀꯨꯆꯨꯕꯨꯗꯤ ꯌꯥꯝꯅ ꯉꯧꯔꯨꯕꯁꯨ ꯅꯠꯇꯦ꯫ ꯅꯨꯄꯥ ꯑꯃ ꯑꯣꯏꯕꯒꯤ ꯀꯨꯆꯨꯗꯨꯅꯤ, ꯑꯋꯥꯠꯄ ꯀꯔꯤꯁꯨ ꯂꯩꯇꯦ ꯃꯥꯏꯊꯣꯡꯗꯣ꯫ ꯅꯍꯥꯟꯈꯩꯗꯤ ꯅꯨꯄꯤ ꯃꯥꯅ ꯌꯣꯡ ꯌꯣꯡ ꯍꯥꯏꯈꯤꯕꯅꯤ꯫ ꯊꯌꯥꯏꯅ, "ꯇꯥꯕ꯭ꯔꯣ? ꯇꯥꯕ꯭ꯔꯣ? ꯃꯤꯡ ꯈꯪꯗꯕꯤ, ꯇꯥꯕ꯭ꯔꯣꯃꯦ?" "ꯍꯦ, ꯏꯁ, ꯇꯥꯗꯦꯅꯦ꯫ ꯍꯣ, ꯐꯖꯕꯤ!" ꯍꯦꯟꯖꯥꯎ ꯋꯥꯈꯜ ꯂꯥꯛꯏ ꯑꯐꯤꯡ ꯑꯐꯥꯏ ꯑꯣꯏꯅ꯫ "ꯍꯥ? ꯀꯩ ꯍꯥꯏꯕꯅꯣ?" "ꯁꯛꯍꯦꯟꯕꯤ, ꯏꯁꯤꯡ ꯈꯤꯇ ꯊꯛꯆꯒꯦꯗꯅ꯫ ꯉꯁꯥꯏꯗꯩꯅꯦ ꯊꯕꯛ ꯇꯧꯔꯛꯏꯁꯤ꯫ ꯏꯁꯤꯡꯗꯤ ꯂꯤꯛꯅꯨꯅꯦ ꯅꯪꯕꯣ꯫" ꯅꯨꯄꯥ ꯃꯥꯅ ꯑꯗꯨꯝꯅ ꯍꯥꯏꯔꯛꯂꯕꯗꯨꯗ ꯍꯦꯟꯖꯥꯁꯨ ꯏꯁꯤꯡ ꯂꯧꯊꯣꯛꯄ ꯆꯪꯈꯤ꯫ ꯈꯨꯖꯥꯏ ꯑꯃꯗ ꯏꯁꯤꯡ ꯄꯤꯛ ꯊꯟꯅ ꯍꯥꯞ ꯄꯨꯊꯣꯔꯛꯇꯨꯅ ꯄꯤꯔꯛꯏ꯫ ꯊꯌꯥꯏ ꯃꯊꯛꯇꯒꯤ ꯀꯨꯝꯊꯔꯛꯇꯨꯅ ꯏꯁꯤꯡꯗꯨ ꯒꯔ ꯒꯔ ꯆꯤꯡꯁꯤꯜꯂꯤ꯫ ꯂꯣꯏꯅꯃꯛ ꯊꯛꯇꯣꯛꯏ꯫ ꯊꯛꯄ ꯂꯣꯏꯔꯗꯨꯅ, "ꯅꯣꯏꯗꯤ ꯏꯁꯤꯡ ꯑꯗꯨꯝ ꯊꯛꯑꯅꯤ ꯑꯩꯗꯤ꯫ ꯍꯧꯖꯤꯛꯀꯤ ꯏꯁꯤꯡꯗꯣ ꯑꯁ, ꯌꯥꯝ ꯍꯥꯎꯋꯦ꯫ ꯑꯗꯨꯁꯨ ꯅꯪꯅ ꯄꯨꯊꯣꯔꯛꯄꯒꯤ, ꯈꯪꯉꯕ꯭ꯔꯥ ꯁꯛꯍꯦꯟꯕꯤ?" ꯍꯦꯟꯖꯥꯅ, "ꯍꯌꯦꯡꯈꯩ ꯄꯤꯊꯛꯂꯔꯣꯏ ꯑꯗꯨꯗꯤ꯫ ꯅꯪꯗꯤ ꯃꯅꯤꯡꯗ ꯀꯔꯜ ꯑꯃ ꯍꯥꯞꯄꯁꯦ ꯑꯗꯨꯝ ꯇꯧꯏ꯫ ꯁꯛꯍꯦꯟꯕꯤꯒ ꯀꯧꯗꯦ ꯈꯣꯏ, ꯍꯦꯟꯖꯥ ꯀꯧꯋꯦ꯫" "ꯍꯦꯟꯖꯥ ꯍꯥꯏꯕ? ꯑꯗꯨꯒꯤꯔꯣ ꯅꯪꯅ ꯄꯨꯝꯍꯦꯟ ꯍꯦꯜꯂꯤꯁꯦ? ꯅꯪꯅꯁꯨ ꯍꯦꯜꯂꯤ ꯑꯩꯅ ꯊꯦꯡꯅꯔꯛꯄ ꯅꯨꯄꯤ ꯃꯌꯥꯝꯗꯒꯤ꯫ ꯐꯖꯕꯁꯨ, ꯄꯥꯝꯕꯁꯨ, ꯅꯨꯡꯁꯤꯕꯁꯨ ꯂꯣꯏꯅ꯫" ꯅꯨꯄꯥ ꯃꯥꯒꯤ ꯋꯥꯍꯩ ꯈꯨꯗꯤꯡ ꯅꯨꯄꯤ ꯃꯥꯒꯤ ꯊꯃꯣꯏꯗ ꯆꯛ ꯆꯛ ꯀꯥꯏꯍꯧꯔꯤ꯫ ꯍꯦꯟꯖꯥꯅ, "ꯌꯥꯔꯦ ꯆꯠꯂꯣ, ꯑꯕꯣꯛ ꯊꯣꯛꯂꯛꯂꯅꯤ꯫" ꯍꯥꯏꯅꯔꯤꯉꯩ ꯉꯁꯥꯏꯗꯒꯤ ꯃꯕꯥꯅꯤꯒꯤ ꯃꯇꯧꯗ ꯂꯣꯟꯅ ꯌꯦꯡꯂꯤꯕꯅꯤ ꯂꯩꯍꯥꯎꯗꯨ꯫ ꯃꯃꯤꯠꯇꯣ ꯃꯨꯟꯅ ꯌꯦꯡꯂꯤ ꯑꯅꯤꯗꯨꯒꯤ ꯃꯇꯧꯗꯨꯗ꯫ ꯆꯪꯁꯤꯜꯂꯒ ꯋꯥꯍꯩ ꯑꯃꯗꯤ ꯍꯥꯏꯔꯨꯗꯦ꯫ ꯊꯌꯥꯏ ꯋꯥꯕꯒꯤ ꯍꯨꯃꯥꯡꯗꯨ ꯈꯖꯤꯛ ꯈꯖꯤꯛ ꯂꯥꯏꯕꯛꯀꯤ ꯁꯔꯨꯛꯇ ꯀꯥꯔꯤ꯫ ꯉꯁꯥꯏ ꯍꯦꯟꯖꯥꯅ ꯀꯤꯟꯁꯨ ꯊꯤꯟꯈꯤꯕꯒꯤ ꯃꯃꯥꯏ ꯅꯥꯀꯜ ꯑꯃꯁꯨ ꯉꯥꯡꯂꯤ ꯉꯥꯡꯂꯤ ꯁꯪꯂꯤ ꯁꯪꯂꯤ ꯇꯧ꯫ ꯇꯥꯟ ꯆꯥꯅ ꯃꯗꯨ ꯍꯦꯛ ꯎꯔꯨꯔꯦ ꯍꯦꯟꯖꯥ꯫ ꯃꯈꯣꯜ ꯊꯣꯛꯅ ꯅꯣꯛꯂꯛꯏ꯫ ꯅꯣꯛꯂꯛꯄꯗꯨꯗ ꯊꯌꯥꯏꯁꯨ ꯅꯨꯄꯤꯗꯨꯗ ꯌꯦꯡꯉꯛꯏ꯫ ꯊꯌꯥꯏ ꯃꯈꯨꯠ ꯑꯅꯤꯗꯨꯅ ꯊꯕꯥꯛ ꯃꯄꯥꯗ ꯈꯪꯊꯝ ꯊꯝꯂꯒ ꯋꯥꯟꯊꯕꯩ ꯃꯑꯣꯡ ꯇꯧꯔꯒ, "ꯑꯌꯣ, ꯑꯩ ꯀꯩꯅꯣꯝ ꯇꯧꯔꯦ꯫ ꯑꯁ, ꯌꯥꯗ꯭ꯔꯦ ꯁꯤꯗꯤ꯫" "ꯀꯩꯗꯧꯔꯒꯦ ꯍꯥ? ꯀꯩꯗꯧꯔꯒꯦꯃꯦ?" ꯄꯥꯈꯠꯅ ꯍꯪꯂꯨꯕꯅꯤ꯫ ꯀꯔꯤ ꯇꯧꯔꯕꯅꯣ ꯊꯕꯛ ꯁꯨꯍꯜꯂꯨꯕꯒꯤ ꯈꯟꯅ ꯍꯦꯟꯖ꯫ ꯊꯌꯥꯏꯁꯨ ꯍꯥꯏꯔꯛꯏ, "ꯑꯗꯨꯃꯥꯏꯅ ꯅꯣꯛꯁꯤꯜꯂꯛꯀꯅꯨ꯫ ꯑꯩꯒꯤ ꯊꯃꯣꯏ ꯅꯥꯟꯊꯈ꯭ꯔꯦ꯫ ꯃꯆꯦꯠ ꯃꯆꯦꯠ ꯀꯥꯏꯔꯕ ꯃꯥꯜꯂꯤ꯫ ꯃꯅꯨꯡꯁꯦ ꯆꯦꯈꯥꯏꯔꯕ ꯃꯥꯜꯂꯤ꯫ ꯃꯅꯨꯡꯗꯒꯤ ꯌꯥꯝꯅ ꯅꯥꯔꯛꯑꯦꯕ꯫ ꯍꯥꯟꯅꯗꯩ ꯅꯨꯡꯁꯤꯔꯒ ꯂꯩꯕꯒ ꯍꯦꯟꯖꯤꯟꯈ꯭ꯔꯦ꯫ ꯑꯌꯣ, ꯑꯌꯣ!" ꯅꯨꯄꯥꯗꯨꯒꯤ ꯍꯦꯟꯖꯟꯕ ꯇꯧꯁꯤꯟꯅꯕ ꯃꯇꯧꯗꯨꯗ ꯍꯦꯟꯖꯥ ꯏꯀꯥꯏꯔꯛꯇꯨꯅ ꯑꯁꯥꯎꯕ ꯂꯣꯝꯗ ꯑꯣꯟꯊꯔꯛꯏ꯫ ꯏꯁꯧ ꯂꯥꯡꯕꯤꯗꯨ ꯍꯧꯔꯛꯂꯤ꯫ "ꯆꯠꯂꯣ ꯍꯥꯏꯕꯅꯦ, ꯁ꯭ꯋꯥꯏꯗ ꯀꯣꯏꯂꯦꯞ ꯂꯦꯞꯅꯨ꯫ ꯑꯇꯣꯞꯄ ꯀꯤꯟ ꯑꯃ ꯆꯥꯒꯦꯔꯣ ꯍꯥ?" ꯊꯌꯥꯏꯅ, "ꯑꯩ ꯆꯠꯂꯒꯦ꯫ ꯑꯗꯣ ꯅꯣꯛꯄꯅ ꯍꯦꯟꯅꯗꯤ ꯐꯖꯩꯀꯣ꯫ ꯃꯤꯉꯣꯟꯗꯒꯗꯤ ꯑꯗꯨꯝꯅ ꯅꯣꯛꯀꯅꯨ ꯍꯩ꯫ ꯑꯩ ꯀꯜꯂꯛꯀꯅꯤ ꯌꯥꯝꯅ꯫ ꯃꯌꯥꯝ, ꯃꯌꯥꯝ ꯈꯪꯂꯕ꯭ꯔꯣ? ꯍꯦꯟꯖꯥ, ꯍꯦꯟꯖꯥ, ꯆꯠꯂꯦꯀꯣ? ꯆꯠꯂꯦ꯫" ꯁꯤ ꯍꯥꯏꯔꯝ ꯆꯦꯟꯆꯠ ꯇꯧꯈꯤ꯫ ꯉꯁꯤꯗꯤ ꯍꯦꯟꯖꯥ ꯀꯥꯏꯅ ꯀꯥꯁꯨ ꯀꯧꯁꯤꯜꯂꯝꯃꯤ ꯅꯨꯄꯤꯁꯤꯗ꯫ ꯌꯦꯡꯍꯧꯏ ꯊꯋꯥꯏ ꯇꯥꯅ ꯅꯨꯄꯤ ꯃꯥꯅ꯫ ꯅꯨꯡꯁꯤꯕ ꯀꯥꯏꯁꯨ ꯍꯩꯔꯕ꯭ꯔꯅꯦ ꯅꯪꯕꯣ? ꯑꯄꯥꯝꯕ ꯀꯥꯏꯗꯨ ꯐꯥꯎꯔꯕ꯭ꯔꯅꯦ ꯍꯦꯟꯖꯥ ꯅꯪꯕꯣ? ꯅꯣꯡꯃꯁꯨ ꯅꯨꯃꯤꯗꯥꯡ ꯋꯥꯏꯔꯝ ꯑꯃꯅꯤ, ꯊꯌꯥꯏꯅ ꯍꯦꯟꯖꯥꯒꯤ ꯃꯌꯨꯝꯗ ꯆꯪꯂꯛꯏ꯫ ꯏꯀꯥꯏꯕꯒꯤ ꯁꯤꯡꯂꯤ ꯇꯠꯈ꯭ꯔꯕ ꯃꯥꯜꯂꯤ ꯅꯤꯄꯥꯁꯤ꯫ ꯑꯕꯣꯛ ꯂꯩꯍꯥꯎꯗꯨ ꯍꯥꯟꯅꯒꯨꯝ ꯃꯥꯡꯒꯣꯜ ꯃꯆꯤ ꯑꯃꯗ ꯐꯝꯂꯝꯃꯤ꯫ ꯃꯗꯨ ꯎꯕꯗ ꯊꯌꯥꯏꯅ, "ꯑꯕꯣꯛ!" ꯂꯩꯍꯥꯎꯅ, "ꯏꯕꯨꯡꯉꯣ ꯊꯌꯥꯏ, ꯀꯔꯤ ꯂꯩꯔꯦ? ꯀꯥꯈꯠꯂꯛꯎ ꯂꯥꯎ꯫" ꯊꯌꯥꯏ ꯀꯥꯈꯠꯂꯒ ꯃꯕꯣꯛꯀꯤ ꯅꯥꯛꯇ ꯐꯝꯃꯤ꯫ ꯑꯗꯨꯒ ꯍꯪꯂꯛꯂꯤꯕ ꯋꯥꯍꯪ ꯑꯗꯨ ꯈꯨꯝꯗꯕꯤ ꯑꯣꯟꯅ ꯇꯩꯅꯕ ꯋꯥ ꯑꯣꯏꯅ, "ꯌꯥꯗꯕ ꯅꯨꯄꯤ ꯀꯔꯝ ꯐꯥꯅꯤ ꯑꯕꯣꯛ? ꯂꯥꯏꯋꯥꯒ ꯂꯩꯕ꯭ꯔꯣ? ꯇꯥꯛꯂꯛꯎꯗꯅ ꯅꯁꯨꯗ꯫" ꯂꯩꯍꯥꯎꯅ, "ꯀꯅꯥ ꯐꯥꯒꯦ ꯍꯥꯏꯔꯤꯕꯅꯣꯅꯦ? ꯅꯪ ꯁꯤꯃꯒꯣ?" "ꯅꯁꯨ ꯅꯨꯄꯤꯁꯦ ꯑꯅꯝ ꯑꯣꯈꯥ ꯀꯜꯂꯤ꯫ ꯑꯩꯁꯨ ꯁꯨꯃꯥꯏꯅ ꯑꯅꯝ ꯍꯦꯟꯅ ꯀꯟꯁꯤꯟꯕꯁꯤ ꯄꯥꯝꯕꯣꯏ ꯀꯩꯕꯣꯏ ꯅꯨꯡꯁꯤꯕꯣꯏ ꯁꯨꯝ꯫" ꯂꯩꯍꯥꯎ ꯊꯌꯥꯏꯅ ꯉꯥꯡꯊꯣꯔꯛꯄ ꯇꯧꯊꯣꯔꯕ ꯊꯕꯛ ꯃꯨꯟꯅ ꯌꯦꯡꯂꯤ꯫ ꯀꯔꯤꯒꯤꯗꯤ ꯈꯪꯂꯣꯏ ꯂꯩꯍꯥꯎ ꯃꯥꯁꯨ ꯑꯗꯨꯒꯨꯝꯕ ꯃꯇꯥꯡ ꯇꯥꯟꯊꯣꯔꯛꯄ ꯅꯠꯇꯦ꯫ ꯃꯥꯁꯨ ꯋꯥ ꯇꯞꯅ ꯍꯥꯏꯔꯤ, "ꯖꯨꯠ ꯆꯥꯕ ꯑꯃꯠꯇ ꯍꯦꯛ ꯉꯥꯡꯗꯦꯗꯀꯣ ꯏꯕꯨꯡꯉꯣ ꯅꯪꯁꯦ꯫ ꯌꯦꯡꯉꯣꯏ, ꯑꯕꯣꯛ ꯋꯥ ꯍꯥꯏꯒꯦ꯫ ꯏꯁꯨꯕꯨ ꯅꯨꯡꯁꯤꯗꯕꯒꯤ ꯍꯥꯏꯕꯗꯤ ꯅꯠꯇꯦꯀꯣ꯫ ꯅꯪꯅ ꯁꯤꯗ ꯇꯣꯏꯅ ꯂꯥꯛꯄꯁꯦ ꯂꯩꯀꯥꯏꯅ ꯅꯪꯕꯨ ꯏꯟꯊꯤ ꯅꯨꯡꯉꯥꯏꯅ ꯐꯅ ꯍꯥꯏꯅꯔꯣꯏꯅꯦ ꯏꯕꯨꯡꯉꯣ꯫" ꯋꯥꯍꯩꯗꯨꯗ ꯊꯌꯥꯏ ꯃꯥꯏꯊꯣꯡꯗ ꯑꯣꯟꯈꯤ꯫ ꯅꯨꯡꯉꯥꯏꯇꯕꯒꯤ ꯁꯛꯐꯝꯗ ꯂꯩꯍꯥꯎ ꯋꯥ ꯃꯈꯥ ꯇꯥꯔꯛꯀꯦ ꯇꯧꯏ꯫ ꯇꯥꯟꯖꯥꯗꯨꯗ ꯍꯦꯟꯖꯥ ꯏꯃꯨꯡ ꯂꯣꯝꯗꯒꯤ ꯏꯁꯤꯡ ꯈꯨꯖꯥꯏ ꯑꯃ ꯄꯥꯏꯗꯨꯅ ꯊꯣꯛꯂꯛꯂꯒ ꯃꯕꯣꯛꯇ ꯄꯤꯔꯛꯏ꯫ "ꯑꯕꯣꯛ, ꯏꯁꯤꯡ ꯍꯥꯏꯕꯗꯣ ꯁꯤꯗ ꯂꯩꯔꯦ꯫" ꯉꯥꯏꯍꯥꯛꯀꯤ ꯃꯃꯥꯡꯗ ꯏꯁꯤꯡ ꯊꯛꯅꯤꯡꯏ ꯍꯥꯏꯈꯤꯕꯅꯤ ꯂꯩꯍꯥꯎꯅ꯫ ꯊꯌꯥꯏ ꯍꯦꯟꯖꯥꯕꯨ ꯎꯕꯗ ꯃꯥꯏꯊꯣꯡꯗꯣ ꯃꯉꯥꯜ ꯑꯃ ꯂꯥꯛꯄꯒꯨꯝ ꯇꯧꯏ꯫ ꯍꯦꯟꯖꯥ ꯅꯨꯄꯥ ꯃꯥꯕꯨ ꯎꯔꯕ ꯎꯁꯤꯟꯅꯗꯦ, ꯀꯧꯗꯦ꯫ ꯂꯩꯍꯥꯎ ꯂꯧꯗꯨꯅ ꯊꯛꯏ ꯏꯁꯤꯡꯗꯣ꯫ ꯂꯣꯏꯔꯗꯨꯅ ꯋꯥꯁꯨ ꯍꯥꯏꯔꯤ꯫ "ꯑꯩꯈꯣꯏ ꯏꯕꯦꯝꯃꯒ ꯇꯤꯟꯅꯕꯗꯤ ꯀꯌꯥꯝ ꯀꯨꯏꯔꯕ?" ꯍꯦꯟꯖꯥ ꯅꯨꯄꯥ ꯃꯥꯅ ꯈꯨꯝꯗ꯭ꯔꯤꯉꯩ ꯌꯥꯝꯅ ꯊꯨꯅ ꯍꯥꯏꯖꯤꯜꯂꯛꯏ꯫ "ꯇꯤꯟꯅꯗꯦ ꯑꯕꯣꯛ, ꯀꯅꯥꯅꯣ ꯈꯪꯗꯦ ꯃꯥ꯫ ꯍꯦ, ꯅꯪ ꯁꯤꯗ ꯀꯩꯗꯧꯕ ꯂꯥꯛꯏꯅꯣ? ꯀꯩ ꯂꯩꯒꯦꯕ ꯁꯤꯗ ꯂꯥꯛꯏꯁꯦ? ꯂꯥꯛꯀꯅꯨ, ꯆꯠꯂꯣ ꯅꯌꯨꯝꯗ꯫" ꯅꯨꯄꯤꯗꯨꯒꯤ ꯋꯥꯍꯩꯗ ꯉꯁꯤꯗꯤ ꯊꯌꯥꯏ ꯍꯦꯟꯖꯥ ꯃꯥꯕꯨ ꯈꯔ ꯋꯥꯔꯧꯈ꯭ꯔꯦ꯫ ꯂꯩꯍꯥꯎꯅ ꯃꯁꯨ ꯅꯨꯄꯤꯕꯨ, "ꯏꯁꯨ ꯊꯣꯏꯕꯤ, ꯀꯔꯤ ꯋꯥꯉꯥꯡꯅꯣꯅꯦ ꯅꯪꯕꯣ? ꯏꯟꯊꯤꯖꯅ ꯍꯥꯏꯔꯕꯁꯨ ꯌꯥꯕꯁꯤꯗ꯫ ꯏꯕꯨꯡꯉꯣ, ꯅꯆꯟꯁꯤ ꯑꯁꯨꯝ ꯇꯧꯕꯅꯤ, ꯃꯥꯒꯤ ꯍꯧꯅꯕꯤꯅꯤꯀꯣ꯫" ꯊꯌꯥꯏ ꯈꯣꯟꯖꯦꯜ ꯇꯞꯊꯅ, "ꯍꯣꯏ ꯑꯕꯣꯛ, ꯑꯩ ꯀꯩꯁꯨ ꯈꯟꯗꯦꯗ꯫ ꯑꯩ ꯑꯃꯨꯛ ꯆꯠꯂꯒꯦ꯫" "ꯆꯠꯂꯒꯦ ꯍꯥꯏꯔꯤꯕ꯭ꯔꯣ? ꯍꯣꯏ, ꯍꯣꯏ, ꯀꯔꯤꯁꯨ ꯆꯥꯗ꯭ꯔꯦ ꯇꯧꯔꯤꯁꯦ꯫ ꯕꯦꯝꯃ ꯍꯦꯟꯖꯥ, ꯅꯕꯨꯡꯁꯦ ꯊꯣꯡꯒꯥꯜ ꯐꯥꯎꯕꯗ ꯊꯤꯟꯗꯣꯛꯄꯤꯔꯨꯆꯣ꯫" ꯑꯅꯤꯗꯨ ꯊꯣꯡꯒꯥꯜꯂꯣꯝꯗ ꯊꯣꯛꯂꯛꯏ꯫ ꯊꯌꯥꯏ ꯋꯥ ꯃꯆꯦꯠ ꯑꯃ ꯐꯥꯎꯕ ꯉꯥꯡꯂꯛꯇꯦ꯫ ꯇꯨꯃꯤꯟꯅ ꯁꯛꯐꯝ ꯑꯃꯗ ꯊꯣꯛꯂꯛꯏ꯫ ꯃꯥꯒꯤ ꯃꯇꯧꯗꯨꯗ ꯅꯨꯡꯉꯥꯏꯇ꯭ꯔꯦ ꯅꯨꯄꯤꯁꯤꯗꯤ꯫ ꯍꯦꯟꯖꯥ ꯑꯍꯥꯟꯕ ꯑꯣꯏꯅ ꯅꯤꯄꯥ ꯃꯥꯒꯤ ꯃꯤꯡꯕꯨ ꯀꯧꯔꯛꯏ ꯏꯇꯞ ꯇꯞꯅ꯫ "ꯊꯌꯥꯏ꯫" "ꯅꯪ ꯁꯥꯎꯔꯤꯔꯣ?" "ꯑꯩꯕꯣ ꯁꯥꯎꯕ ꯃꯥꯟꯕ꯭ꯔꯅꯦ? ꯁꯥꯎꯗꯦꯗ꯫ ꯀꯩꯗꯧ ꯁꯥꯎꯗꯣꯏꯅꯣ? ꯁꯥꯎꯐꯝꯁꯨ ꯂꯩꯇꯦ꯫" "ꯑꯗꯨꯒ ꯀꯩꯒꯤ ꯋꯥ ꯉꯥꯡꯗ꯭ꯔꯤꯕ ꯉꯁꯤꯗꯤ?" "ꯁꯨꯝ ꯀꯩꯁꯨ ꯇꯧꯗꯦꯗ꯫ ꯀꯅꯥꯒꯨꯝꯕꯤ ꯑꯃꯕꯨ ꯑꯩꯇꯅ ꯈꯟꯖꯕꯒꯤ, ꯅꯨꯡꯁꯤꯖꯕꯒꯤ, ꯉꯥꯎꯖꯕꯒꯤ ꯁꯨꯝ ꯁꯦꯟꯅꯔꯤꯕ ꯍꯥꯏꯗꯨꯅꯤ꯫" ꯍꯦꯟꯖꯥ ꯅꯤꯄꯥꯗꯨꯒꯤ ꯃꯇꯧꯗꯨ ꯑꯁꯨꯝ ꯀꯨꯞꯊꯅ ꯌꯦꯡꯂꯤ꯫ ꯊꯌꯥꯏ ꯋꯥ ꯃꯈꯥ ꯑꯃꯨꯛꯁꯨ ꯇꯥꯔꯛꯏ꯫ "ꯅꯪꯅ ꯅꯣꯛꯄ, ꯅꯪꯅ ꯀꯞꯄ, ꯅꯪꯅ ꯍꯔꯥꯎꯕ, ꯅꯪꯒꯤ ꯊꯃꯣꯏꯒꯤ, ꯅꯪꯒꯤ ꯍꯛꯆꯥꯡꯒꯤ ꯈꯨꯗꯤꯡꯃꯛ, ꯈꯨꯗꯤꯡꯃꯛꯀꯤ ꯃꯄꯨ ꯑꯩꯅ ꯑꯣꯏꯅꯤꯡꯂꯨꯕꯅꯤ꯫ ꯑꯗꯨꯕꯨ ꯇꯝꯗ꯭ꯔꯤ꯫ ꯃꯉꯥꯎ ꯊꯤꯕ ꯉꯥꯎꯁꯤꯟꯅꯕ ꯏꯇꯧꯗ ꯀꯅꯥꯅꯁꯨ ꯌꯥꯅꯤꯡꯂꯣꯏ꯫ ꯑꯩ ꯈꯪꯂꯛꯂꯦ ꯍꯧꯖꯤꯛꯇꯗ꯫" ꯍꯦꯟꯖꯥꯅ, "ꯑꯕꯣꯛꯀꯤ ꯃꯥꯡꯗ ꯑꯗꯨꯝꯅ ꯈꯨꯝꯗ꯭ꯔꯕꯗꯤ ꯀꯔꯤ ꯀꯃꯥꯏ ꯇꯧꯕꯅꯣ ꯍꯥꯏꯗꯅ ꯏꯐꯝꯗ ꯋꯥꯍꯪ ꯍꯪꯂꯛꯀꯅꯤ ꯍꯥꯏꯗꯅ ꯑꯗꯨꯝꯅ ꯍꯥꯏꯈꯤꯕꯅꯤ꯫ ꯅꯪ ꯁꯥꯎꯗꯤꯌꯦ?" ꯍꯦꯟꯖꯥ ꯅꯨꯡꯁꯤꯕ ꯈꯣꯟꯊꯣꯛꯇ, "ꯑꯩꯒꯤ ꯄꯨꯝꯅꯃꯛꯀꯤ ꯃꯄꯨ ꯅꯪꯅ ꯑꯣꯏꯍꯟꯅꯤꯡꯏ꯫ ꯅꯪꯕꯨ ꯀꯅꯥꯅ ꯉꯥꯎꯁꯤꯟꯅꯩ ꯍꯥꯏꯕꯒꯦ? ꯑꯩꯒꯤ ꯏꯐꯝꯗ ꯈꯛ ꯉꯥꯎꯁꯤꯟꯅꯕꯗꯨꯕꯨ? ꯉꯥꯎꯁꯤꯟꯅꯧ, ꯑꯌꯥꯕ ꯄꯤꯔꯤ꯫" ꯍꯦꯟꯖꯥ ꯃꯥꯒꯤ ꯄꯨꯝꯅꯃꯛ ꯃꯄꯨ ꯑꯣꯏꯌꯨ, ꯉꯥꯎꯁꯤꯟꯅꯧ, ꯑꯌꯥꯕ ꯄꯤꯔꯤ ꯍꯥꯏꯕ ꯋꯥꯍꯩꯁꯤꯗ ꯊꯌꯥꯏ ꯅꯨꯡꯉꯥꯏꯔꯝꯗꯕꯒ ꯁ꯭ꯋꯥꯏ ꯃꯥꯡꯈ꯭ꯔꯦ꯫ ꯊꯥꯁꯨ ꯊꯥꯖꯗꯦ ꯑꯗꯨꯝꯅ ꯈꯨꯝꯂꯛꯀꯅꯤ ꯀꯀꯥꯏꯗꯅꯒ ꯃꯍꯥꯛ ꯅꯣꯛꯃꯤ ꯅꯣꯛꯃꯤ ꯇꯧꯅ ꯅꯨꯄꯤ ꯃꯥꯒꯤ ꯃꯥꯏꯊꯣꯡꯗ ꯌꯦꯡꯖꯔꯛꯏ꯫ ꯍꯦꯟꯖꯥꯁꯨ ꯌꯦꯡꯗꯨꯅ ꯂꯩꯔꯝꯃꯤ꯫ ꯑꯃꯨꯛꯀꯁꯨ ꯅꯤꯄꯥ ꯃꯥꯕꯨ ꯉꯥꯎꯍꯜꯂꯒꯦ ꯃꯇꯥꯒꯨꯝ ꯅꯣꯛꯁꯤꯜꯂꯛꯏ ꯍꯦꯟꯖꯥ꯫ ꯅꯣꯛꯅ ꯅꯣꯛꯅ, "ꯅꯪꯅ ꯍꯥꯏꯕꯗꯣ ꯑꯩ ꯌꯥꯔꯒꯦ꯫" "ꯍꯥ? ꯍꯥ? ꯀꯩꯅꯣ?" "ꯍꯣ, ꯑꯩꯁꯨꯅꯦ, ꯅꯪ ꯈꯔ ꯈꯔ ꯅꯨꯡꯁꯤꯔꯛꯑꯦ ꯍꯥꯏꯕ꯫" ꯊꯌꯥꯏ ꯃꯁꯥꯗꯣ ꯐꯤꯗ꯭ꯔꯤꯡ ꯐꯤꯗ꯭ꯔꯤꯡ ꯍꯦꯛ ꯆꯣꯡꯅꯤꯡꯕꯗꯣ ꯍꯦꯛ ꯌꯥꯎꯏ꯫ ꯅꯨꯡꯁꯤ ꯀꯥꯏꯅ ꯍꯥꯏꯔꯛꯄꯗꯨꯗ ꯀꯣꯏꯔꯥꯎ ꯂꯥꯎꯅꯤꯡꯕ ꯐꯥꯎꯏ ꯃꯁꯥꯗꯣ꯫ ꯊꯌꯥꯏꯅ, "ꯍꯦꯟꯖꯥ, ꯅꯪ ꯍꯥꯏꯁꯤ ꯆꯨꯝꯂꯕ꯭ꯔꯣ? ꯍꯥ? ꯆꯨꯝꯂꯕ꯭ꯔꯣꯃꯦ? ꯑꯩ ꯀꯩꯅꯣꯝ ꯇꯧꯔꯦ꯫ ꯑꯁ, ꯈꯣꯡ ꯍꯥꯝꯅꯤꯡꯉꯛꯏꯅꯦ꯫" ꯍꯣꯏ ꯍꯥꯏꯕꯒꯨꯝꯗꯅ ꯃꯀꯣꯛ ꯅꯣꯝꯃꯤ ꯍꯦꯟꯖꯥ꯫ ꯊꯌꯥꯏ ꯃꯁꯥꯗꯣ ꯆꯔꯥꯡꯅꯅ, "ꯑꯩ ꯆꯠꯂꯒꯦ꯫ ꯆꯪꯉꯨ ꯅꯪꯁꯨ꯫ ꯑꯁ, ꯑꯩ ꯆꯠꯂꯦ꯫" ꯍꯥꯏꯔꯝꯗꯨꯅ ꯆꯦꯟꯈ꯭ꯔꯦ ꯂꯥꯎ ꯂꯥꯎꯗꯨꯅ꯫ ꯅꯨꯡꯁꯤ ꯀꯥꯏꯅꯁꯨ ꯐꯣꯡꯈ꯭ꯔꯦ ꯉꯁꯤꯗꯤ ꯅꯨꯄꯥ ꯃꯉꯣꯟꯗ꯫ ꯅꯨꯡꯁꯤꯗꯕ ꯁꯥꯕ ꯀꯥꯏꯁꯨ ꯑꯣꯟꯊꯣꯛꯅ ꯍꯩꯔꯝꯃꯤꯕ ꯑꯣꯏꯔꯦꯀꯣ ꯅꯨꯄꯤ ꯅꯪꯁꯨ ꯅꯍꯥꯟ ꯃꯈꯩꯗꯤ꯫ ꯅꯨꯄꯤ ꯃꯥꯅꯁꯨ ꯅꯨꯄꯥ ꯃꯥꯕꯨ ꯅꯨꯡꯁꯤꯔꯕ ꯊꯥꯖꯈꯤꯗ꯭ꯔꯦꯗ ꯑꯣꯟꯊꯣꯛꯅ꯫ ꯃꯪꯂꯥꯟꯒꯨꯝꯂꯦ꯫ ꯑꯗꯨꯕꯨ ꯀꯅꯥ ꯈꯪꯍꯟꯗ ꯅꯨꯄꯤ ꯃꯍꯥꯛꯅ ꯂꯣꯠꯅ ꯆꯤꯛꯅ ꯅꯨꯡꯁꯤꯔꯝꯂꯦ, ꯂꯥꯠꯂꯝꯂꯦ ꯅꯨꯄꯥ ꯃꯥꯕꯨ꯫ ꯂꯥꯏꯕꯛ ꯐꯩꯗꯀꯣ ꯊꯌꯥꯏ ꯅꯪꯁꯦ꯫ ꯍꯦꯟꯖꯥ ꯃꯌꯨꯝꯂꯣꯝꯗ ꯆꯪꯉꯛꯏ, ꯃꯣꯟꯗꯥꯁꯨ ꯅꯨꯡꯉꯥꯏ꯫ ꯃꯕꯣꯛ ꯍꯥꯟꯅꯒꯨꯝ ꯐꯝꯂꯝꯃꯤ ꯑꯗꯨꯃꯛ꯫ ꯂꯩꯍꯥꯎꯅ, "ꯀꯨꯏꯅ ꯆꯪꯈ꯭ꯔꯦꯗꯀꯣ ꯏꯕꯦꯝꯃ꯫ ꯂꯥꯎꯅꯦ ꯅꯪꯕꯣ, ꯁꯤꯗ ꯐꯝꯃꯨ ꯂꯥꯎ꯫ ꯁꯦ ꯁꯦ, ꯑꯩꯒꯤ ꯏꯅꯥꯛꯇ ꯐꯝꯃꯨꯀꯣ꯫ ꯉꯁꯤꯗꯤ ꯋꯥ ꯈꯔ ꯑꯗꯨꯛ ꯍꯥꯏꯒꯦ꯫" ꯍꯦꯟꯖꯥ ꯆꯪꯁꯤꯜꯂꯤ, ꯐꯛ ꯃꯁꯤꯗ ꯇꯞꯅ ꯐꯝꯊꯩ꯫ ꯂꯩꯍꯥꯎ ꯋꯥ ꯇꯞꯅ ꯇꯞꯅ ꯑꯗꯨꯃꯛ ꯍꯥꯏꯔꯤ ꯃꯁꯨꯕꯨ ꯌꯦꯡ꯫ ꯑꯃꯥꯏꯕꯤ ꯍꯥꯏꯕ ꯁꯤꯟꯐꯝꯁꯦ ꯑꯔꯥꯏꯕ ꯅꯨꯡꯉꯥꯏꯕ ꯁꯤꯟꯐꯝꯗꯤ ꯅꯠꯇꯦ꯫ ꯑꯗꯨꯕꯨ ꯃꯄꯨ ꯃꯍꯥꯛꯅ ꯄꯤꯅꯕꯤꯕ ꯌꯥꯝꯅ ꯇꯥꯡꯕ ꯃꯉꯥꯜꯅꯤ, ꯈꯨꯗꯣꯜꯅꯤ ꯍꯥꯏꯗꯅ ꯍꯔꯥꯎ ꯍꯔꯥꯎ ꯑꯃꯥꯏꯕꯒꯤ ꯁꯤꯟꯐꯝ ꯆꯠꯂꯤꯕꯅꯤ꯫ ꯃꯁꯤꯁꯨ ꯁꯃꯥꯖꯀꯤ ꯃꯤꯅꯣꯛ ꯃꯩꯁꯥ ꯀꯌꯥ ꯈꯥꯡꯂꯤꯕꯅꯤ꯫ ꯈꯔ ꯑꯃꯅ ꯐꯅ, ꯈꯔ ꯑꯃꯅ ꯐꯠꯇꯅ ꯍꯥꯏꯅꯕ ꯀꯌꯥꯅꯤ꯫ ꯑꯗꯨꯕꯨ ꯃꯤꯒꯤ ꯃꯆꯤꯟꯗꯤ ꯃꯦꯟꯕ ꯉꯝꯗꯦ ꯍꯥꯏꯅꯔꯤꯕꯅꯤ꯫ ꯐꯔꯦ, ꯁꯤꯅ ꯁꯤ ꯑꯣꯏꯈ꯭ꯔꯦ꯫ ꯅꯪꯕꯨ ꯅꯁꯤꯒꯤ ꯂꯃꯟ ꯁꯤꯡꯕ ꯑꯃꯗꯤ ꯈꯨꯜ ꯂꯩꯀꯥꯏꯕꯨ ꯀꯟꯕ ꯄꯥꯝꯃꯤ ꯍꯥꯏꯈꯤꯕꯗꯥꯏ? ꯍꯦꯟꯖꯥ ꯃꯕꯣꯛꯇ ꯇꯒꯨꯞ ꯇꯒꯨꯞ ꯃꯃꯤꯠ ꯑꯅꯤꯗꯨꯅ ꯌꯦꯡꯂꯤ꯫ ꯃꯆꯦ ꯔꯥꯅꯤꯒꯤ ꯋꯥ ꯅꯍꯥꯟ ꯃꯈꯩ ꯄꯟꯕ ꯌꯥꯗꯕꯅꯤ, ꯑꯗꯨꯒ ꯉꯁꯤꯅ ꯃꯁꯤꯒꯤ ꯋꯥ ꯀꯌꯥ ꯍꯥꯏꯔꯤꯕ? ꯃꯥꯁꯨ ꯋꯥ ꯇꯦꯟꯁꯤꯟꯅ ꯈꯨꯝꯃꯤ꯫ ꯍꯣꯏ ꯑꯕꯣꯛ, ꯃꯗꯨ ꯊꯕꯛ ꯑꯣꯏꯅ ꯄꯥꯡꯊꯣꯛꯀꯦ ꯍꯥꯏꯔꯕꯗꯤ ꯅꯨꯡꯁꯤ ꯂꯝꯕꯤꯗ ꯈꯣꯡ ꯊꯥꯡꯖꯤꯜꯂꯣꯏꯗꯕꯅꯤ꯫ ꯄꯥꯡꯊꯣꯛꯀꯦ ꯈꯜꯂꯤꯕ ꯊꯕꯛ ꯑꯗꯨꯒ ꯅꯨꯡꯁꯤꯅꯕꯒ ꯀꯩꯗꯧꯅꯨꯡꯗ ꯆꯠꯃꯤꯟꯅꯕ ꯌꯥꯔꯣꯏ꯫ ꯆꯠꯃꯤꯟꯅꯕ ꯇꯥꯔꯕꯁꯨ ꯃꯗꯨꯒꯤ ꯃꯩꯁꯥ ꯐꯪꯂꯛꯀꯅꯤ꯫ ꯃꯗꯨ ꯄꯨꯝꯅꯃꯛ ꯅꯪ ꯈꯥꯡꯕ ꯉꯝꯃꯗ꯭ꯔꯥ? ꯑꯕꯣꯛ, ꯌꯦꯡꯉꯨ ꯍꯩ, ꯏꯁꯣꯔꯒ ꯁꯝꯅꯕ ꯑꯩꯈꯣꯏꯁꯦ ꯀꯅꯥ ꯑꯃꯠꯇꯅ ꯃꯈꯣꯏꯒꯤ ꯃꯆꯥ ꯃꯃꯧ ꯑꯣꯏꯅꯤꯡꯗꯦ꯫ ꯃꯁꯤꯒꯤꯁꯨ ꯃꯊꯛꯇ ꯑꯩꯒꯤ ꯌꯨꯝꯕꯥꯜꯁꯦ ꯀꯅꯥꯅꯁꯨ ꯄꯥꯝꯗꯦ꯫ ꯃꯗꯨꯅꯕꯨ ꯑꯩꯅ ꯅꯥꯏꯇꯣꯝ ꯍꯤꯡꯗꯨꯅ ꯂꯩꯔꯤꯕꯅꯤ꯫ ꯏꯕꯨꯡꯉꯣꯗꯣ, ꯊꯌꯥꯏꯗꯣ ꯐꯠꯇꯕ ꯑꯉꯥꯡꯗꯤ ꯃꯥꯟꯗꯦ꯫ ꯃꯗꯨ ꯐꯅ ꯑꯣꯏꯗꯨꯅꯁꯨ ꯃꯉꯣꯟꯗꯒꯤ ꯂꯥꯞꯅ ꯂꯩꯌꯨ꯫ ꯃꯥꯅ ꯅꯉꯣꯟꯗ, ꯏꯁꯨꯗ ꯅꯨꯡꯁꯤ ꯄꯥꯝꯃꯤ ꯍꯥꯏꯗꯨꯅ ꯀꯥꯏꯍꯧꯔꯕꯁꯨ, ꯋꯥꯈꯜ ꯇꯥꯕꯤ ꯏꯁꯨꯅ ꯂꯥꯞꯊꯣꯛꯀꯗꯕꯅꯤ꯫ ꯕꯦꯝꯃ, ꯅꯪꯅ ꯃꯥꯕꯨ ꯅꯨꯡꯁꯤꯔꯨꯔꯦ ꯍꯥꯏꯗꯨꯅ ꯈꯜꯂꯕꯁꯨ, ꯇꯨꯡꯗ ꯃꯥꯕꯨꯁꯨ ꯑꯋꯥꯐꯝꯗ ꯇꯥꯕ ꯌꯥꯏ, ꯈꯪꯂꯕ꯭ꯔꯥ? ꯍꯦꯟꯖꯥ ꯃꯥꯒꯤ ꯂꯥꯏꯌꯦꯡ ꯄꯨꯝꯕ ꯐꯥꯖꯤꯟꯈ꯭ꯔꯦ꯫ ꯀꯅꯥꯒꯨꯝꯕ ꯑꯃꯅ ꯅꯪ ꯋꯥ ꯉꯥꯡꯕ ꯌꯥꯔꯣꯏ ꯍꯥꯏꯕꯒꯨꯝꯅ ꯆꯤꯟꯕꯥꯜ ꯄꯨꯝꯕ ꯐꯣꯠꯆꯤꯟꯕꯒ ꯄꯥꯡꯀꯛ ꯑꯣꯏꯔꯤ꯫ ꯂꯣꯟꯊꯣꯛꯇꯕꯤ ꯑꯣꯟꯗꯨꯅ ꯇꯨꯃꯤꯟꯅ ꯂꯩꯈꯤ꯫ ꯋꯥ ꯃꯆꯦꯠ ꯑꯃ ꯉꯥꯡꯅꯤ ꯃꯍꯥꯛ ꯀꯥꯎꯈꯤ꯫ ꯅꯧꯖꯔꯤꯕꯤꯅꯤ, ꯏꯊꯣꯠ ꯊꯣꯠꯂꯤꯕꯅꯤ꯫ ꯅꯨꯡꯁꯤ ꯌꯦꯅꯤꯡ ꯍꯨꯟꯖꯔꯛꯄꯗ ꯉꯥꯏꯔꯤꯕꯅꯤ꯫ ꯍꯨꯜꯂꯛꯂꯤꯕ ꯌꯦꯅꯤꯡꯗꯨ ꯃꯕꯣꯛꯀꯤ ꯋꯥꯍꯩꯅ ꯇꯦꯛꯈꯤꯕꯒꯨꯝ ꯇꯧꯏ꯫ ꯑꯗꯨꯁꯨ ꯏꯍꯥꯟ ꯍꯥꯟꯅ ꯃꯥꯅ ꯅꯨꯡꯁꯤꯖꯔꯨꯕ꯫ ꯂꯝꯂꯥꯟꯕ ꯀꯅꯥ ꯑꯃ ꯃꯥꯅ ꯍꯟꯅ ꯌꯦꯡꯂꯨꯗ꯭ꯔꯤ ꯑꯁꯨꯛ ꯀꯨꯏꯕꯁꯤ꯫ ꯁꯨꯡꯍꯟꯅꯤꯡꯕꯅꯤ ꯑꯅꯧꯕ ꯌꯦꯅꯤꯡ ꯑꯃ, ꯑꯗꯨꯕꯨ ꯊꯥꯖꯗ꯭ꯔꯤ꯫ ꯉꯁꯤꯗ ꯅꯨꯄꯥ ꯃꯥꯒꯤ ꯃꯐꯝꯗ ꯃꯆꯤꯜꯃꯛꯅ ꯅꯨꯡꯁꯤ ꯍꯥꯏꯅꯁꯨ ꯐꯣꯡꯗꯣꯛꯂꯨꯔꯦ꯫ ꯃꯥꯒꯤ ꯋꯥꯈꯜꯅꯗꯤ ꯃꯆꯦꯒꯤ ꯂꯃꯜ ꯈꯨꯝꯃꯨ ꯍꯥꯏꯗꯨꯅ ꯇꯠꯇꯅ ꯏꯟꯁꯤꯜꯂꯤ꯫ ꯑꯗꯨꯕꯨ ꯊꯃꯣꯏ, ꯊꯃꯣꯏ ꯀꯧꯕꯤ ꯊꯃꯣꯏ ꯃꯥꯅ ꯌꯥꯗꯦ꯫ ꯅꯨꯄꯥ ꯃꯥꯕꯨ ꯅꯨꯡꯁꯤꯌꯨ ꯍꯥꯏꯗꯅ ꯍꯥꯏꯔꯤ꯫ ꯊꯃꯣꯏꯒꯤ ꯋꯥꯈꯜ ꯑꯀꯟꯕ ꯂꯥꯟ ꯑꯃ ꯀꯟꯅ ꯁꯣꯛꯅꯔꯤ꯫ ꯊꯌꯥꯏꯒꯤ ꯃꯇꯧ ꯀꯌꯥ ꯃꯤꯠꯃꯥꯡꯗ ꯃꯊꯪ ꯃꯊꯪ ꯆꯣꯡꯊꯣꯔꯛꯏ꯫ ꯅꯨꯡꯁꯤꯕ ꯀꯔꯤꯅꯣ ꯍꯦꯟꯖꯥ ꯈꯪꯅꯤꯡꯂꯨꯗ꯭ꯔꯤ, ꯑꯗꯨꯕꯨ ꯅꯤꯄꯥ ꯃꯥꯒ ꯂꯣꯏꯅꯔꯨꯕ ꯇꯥꯡꯀꯛ ꯃꯤꯀꯨꯞ ꯄꯨꯡꯖꯥ ꯅꯤꯡꯁꯤꯡꯂꯨꯕ ꯈꯨꯗꯤꯡ ꯃꯍꯥꯛ ꯅꯨꯡꯁꯤꯕ ꯍꯩꯔꯝꯂꯤ꯫ ꯀꯔꯤ ꯐꯤꯔꯦꯞ ꯂꯧꯒꯅꯤ? ꯃꯩꯆꯥꯛ ꯑꯃꯒꯤ ꯃꯊꯛꯇ ꯃꯩꯆꯥꯛ ꯑꯃꯃꯨꯛ, ꯃꯁꯤ ꯑꯣꯏꯔꯝꯂꯦ ꯍꯦꯟꯖꯥꯒꯤ ꯂꯥꯏꯕꯛ꯫ ꯍꯦꯟꯖꯥ ꯃꯍꯥꯛ ꯀꯞꯅꯤꯡꯂꯛꯂꯤ, ꯑꯗꯨꯕꯨ ꯐꯥꯖꯤꯜꯂꯤ ꯃꯕꯣꯛꯀꯤ ꯃꯃꯥꯡꯗ꯫ ꯃꯕꯣꯛ ꯂꯩꯍꯥꯎ ꯋꯥ ꯃꯈꯥ ꯑꯃꯨꯛꯁꯨ ꯇꯥꯔꯛꯏ꯫ ꯑꯩꯅ ꯅꯪꯕꯨ ꯆꯥꯡꯌꯦꯡ ꯀꯌꯥ ꯇꯧꯈ꯭ꯔꯦ, ꯅꯁꯥ ꯈꯪꯗꯅ꯫ ꯃꯗꯨ ꯄꯨꯝꯅꯃꯛꯁꯨ ꯅꯪꯅ ꯏꯔꯥꯏ ꯂꯥꯏꯅ ꯄꯥꯡꯊꯣꯛꯄ ꯉꯝꯃꯤ꯫ ꯉꯁꯤꯗꯒꯤ ꯅꯪꯕꯨꯁꯨ ꯑꯩꯒꯤ ꯈꯪꯖꯕ ꯍꯩꯖꯕ ꯏꯍꯩ ꯄꯨꯝꯕ ꯇꯥꯛꯂꯒꯦ꯫ ꯑꯩꯒꯤ ꯃꯍꯩꯔꯣꯏ ꯑꯣꯏꯅ ꯅꯪꯕꯨ ꯂꯧꯁꯤꯜꯂꯒꯦ꯫ ꯑꯩꯅ ꯅꯍꯥꯟꯈꯩ ꯊꯤꯅ ꯉꯥꯡꯂꯕꯁꯨ ꯉꯁꯤꯗꯒꯤ ꯅꯪꯕꯨ ꯑꯩꯒꯤ ꯍꯦꯛ ꯏꯁꯨꯅꯤ ꯍꯥꯏꯗꯨꯅ ꯈꯜꯂꯒꯦ꯫ ꯏꯁꯨ ꯊꯣꯏꯕꯤ ꯍꯥꯏꯗꯨꯅ ꯀꯧꯔꯒꯦꯀꯣ꯫ ꯁꯨꯝꯅ ꯃꯇꯝꯗꯤ ꯍꯧꯖꯤꯟꯈꯤ꯫ ꯅꯨꯃꯤꯗꯥꯡꯒꯤ ꯆꯥꯛ ꯊꯣꯡꯅꯕ ꯃꯇꯝ꯫ ꯆꯥꯛꯈꯨꯝꯗ ꯊꯌꯥꯏ, ꯃꯃꯥ ꯄꯦꯃ ꯑꯃꯗꯤ ꯑꯉꯧꯕ ꯐꯝꯗꯨꯅ ꯂꯩꯔꯤ ꯆꯥꯛ ꯉꯥꯏꯕ ꯑꯣꯏꯅ꯫ ꯊꯌꯥꯏ ꯃꯃꯥꯗ ꯑꯣꯟꯁꯤꯟ ꯋꯥ ꯂꯠꯂ ꯇꯧꯅ, "ꯏꯃꯥ, ꯉꯥ ꯊꯣꯡꯕꯗꯥꯏ ꯑꯩꯈꯣꯏꯒꯤ? ꯃꯗꯨ ꯇꯦꯡꯀꯣꯠ ꯑꯃꯗ ꯈꯔ ꯌꯥꯝꯅ ꯍꯥꯞꯄꯤꯔꯛꯎ꯫" ꯄꯦꯃꯅ, "ꯏꯆꯥꯕꯨ ꯆꯥꯛ ꯂꯥꯝꯂꯕ꯭ꯔꯣ? ꯇꯦꯡꯀꯣꯠ ꯑꯅꯤ ꯆꯥꯒꯦ ꯍꯥꯏꯔꯤꯕ꯭ꯔꯣ? ꯍꯣꯏ, ꯍꯣꯏ, ꯏꯆꯥꯅ ꯆꯥꯒꯦ ꯍꯥꯏꯔꯗꯤ ꯍꯥꯞꯀꯦ, ꯍꯥꯞꯀꯦ꯫" "ꯑꯁ, ꯑꯩꯈꯣꯏ ꯃꯥꯁꯤꯃꯀꯣ, ꯅꯃꯧ ꯅꯨꯄꯤ ꯍꯣꯏꯗ ꯊꯤꯜꯂꯨꯒꯦ ꯇꯧꯕꯅꯤ꯫ ꯈꯔ ꯐꯖꯅ ꯍꯥꯞꯄꯤꯔꯛꯎ꯫" ꯃꯄꯥ ꯑꯉꯧꯕ ꯃꯆꯥꯗ ꯂꯛꯅꯔꯛꯏ꯫ "ꯍꯦ, ꯇꯦꯡꯀꯣꯠ ꯑꯃꯈꯛ ꯄꯤꯕꯗꯤ ꯀꯌꯥ ꯅꯨꯡꯉꯥꯏꯗꯧ ꯃꯥꯟꯗꯦꯅꯦ꯫ ꯑꯩꯈꯣꯏ ꯄꯨꯈ꯭ꯔꯤꯒꯨꯝꯕ, ꯑꯩꯈꯣꯏ ꯐꯥꯝꯒꯨꯝꯕꯗ ꯂꯩꯔꯤꯕ ꯉꯥꯁꯤꯡꯗꯣ ꯍꯧꯖꯤꯛꯇꯤ ꯍꯧꯅ ꯅꯃꯥ ꯄꯥꯟꯁꯤꯜꯂꯁꯤꯅꯦ꯫ ꯑꯗꯨꯒ ꯄꯤꯔꯣꯕ ꯏꯄꯥꯒꯤ ꯌꯥꯏ꯫" ꯊꯌꯥꯏꯅ, "ꯍꯣꯏꯅꯦ ꯄꯥꯕ, ꯑꯩꯗꯤ ꯑꯗꯨꯒꯤ ꯚꯥꯕꯨ ꯑꯣꯏꯔꯨꯗ꯭ꯔꯦꯗꯅ꯫" ꯑꯉꯧꯕꯅ, "ꯌꯦꯡꯉꯣꯏ ꯃꯃꯥ, ꯃꯔꯨ ꯈꯟ ꯈꯟꯗꯅ ꯍꯦꯛ ꯍꯥꯞꯈꯣ꯫ ꯅꯆꯥꯅꯨꯄꯥꯅ ꯑꯍꯥꯟꯕ ꯀꯣꯏꯕ ꯅꯨꯄꯤꯅꯤ꯫ ꯅꯨꯄꯤ ꯑꯣꯏꯔꯝꯗ꯭ꯔꯕꯁꯨ ꯀꯅꯥꯅ ꯈꯪꯕ, ꯚꯨꯠ ꯁꯥꯔꯣꯏ ꯉꯥꯔꯣꯏ ꯑꯣꯏꯔꯝꯕ꯭ꯔꯁꯨ꯫ ꯑꯗꯨꯅꯅꯦ, ꯃꯔꯨꯗꯨ ꯈꯟ ꯈꯟꯗꯅ ꯍꯥꯞꯄꯨꯀꯣ ꯉꯥꯗꯣ꯫" ꯊꯌꯥꯏ ꯃꯄꯥꯗ, "ꯚꯨꯠ ꯁꯥꯔꯣꯏ ꯉꯥꯔꯣꯏ ꯀꯥꯏꯅ ꯍꯥꯏꯃꯜꯂꯤꯀꯣ ꯄꯥꯕ꯫ ꯎꯔ ꯈꯪꯒꯅꯤ ꯀꯌꯥꯝ ꯐꯖꯩ ꯍꯥꯏꯕꯗꯣ꯫ ꯅꯆꯤꯟ ꯊꯤ ꯍꯥꯏꯅꯤ, ꯂꯩꯇ꯭ꯔꯦ, ꯂꯩꯇ꯭ꯔꯦ ꯐꯖꯕꯗꯤ꯫ ꯅꯃꯥꯗꯩꯕꯨ ꯍꯦꯜꯂꯗꯤ ꯌꯥꯔꯦ ꯍꯥ꯫ ꯅꯃꯥꯁꯦ ꯐꯖꯈ꯭ꯔꯕ ꯂꯩꯁꯥꯔꯤꯉꯩꯗ, ꯍꯧꯖꯤꯛꯄꯨꯗꯤ ꯄꯦꯡ ꯈꯔ ꯆꯣꯏꯔꯕꯅꯤ꯫" ꯄꯦꯝꯃ ꯃꯥꯒꯤ ꯋꯥ ꯌꯥꯎꯔꯛꯄꯗꯨꯗ ꯃꯆꯤꯜꯗꯨ ꯌꯧ ꯌꯧ ꯈꯨꯝꯃꯛꯏ꯫ "ꯍꯅꯨꯊꯪꯗꯅꯦ, ꯃꯈꯣꯏ ꯄꯥꯕ ꯈꯠꯅꯕ ꯍꯧꯅꯔꯣꯏꯁꯤꯀꯣ꯫ ꯏꯁ, ꯃꯃꯤꯡꯅ ꯑꯉꯧꯕ ꯀꯥꯏꯅ, ꯊꯤꯔꯤꯗꯤ ꯃꯨꯔꯤꯗꯤ ꯃꯩꯇꯥꯟꯗꯨꯃꯨꯛ ꯍꯦꯛ ꯃꯨꯏ꯫ ꯑꯃꯨꯕ ꯀꯧꯕ ꯌꯥꯗ꯭ꯔꯣ?" "ꯑꯗꯨꯅꯕꯨ ꯑꯩꯁꯨ ꯅꯪ ꯂꯧꯔꯤꯗꯅ꯫" ꯄꯦꯝꯃꯅ, "ꯏꯕꯨꯡꯉꯣ, ꯅꯄꯥꯁꯦ ꯄꯥꯈꯪ ꯑꯣꯏꯔꯤꯀꯥꯟꯗꯅꯦ ꯏꯀꯥꯏꯕ ꯈꯪꯈꯤꯗ꯭ꯔꯕ꯫ ꯑꯩ ꯇꯥꯟꯅꯕꯗꯅꯦ, ꯅꯄꯥꯅ ꯑꯩ ꯎꯅꯕ ꯂꯥꯛꯄꯁꯦ ꯑꯌꯨꯛ ꯅꯨꯡꯊꯤꯜꯗ ꯑꯃꯠꯇ ꯂꯥꯛꯄꯒ ꯖꯥꯠ ꯅꯠꯇꯦ꯫ ꯅꯨꯃꯤꯗꯥꯡ ꯅꯨꯃꯤꯗꯥꯡ ꯈꯨꯗꯤꯡ ꯑꯗꯨꯝ ꯂꯥꯛꯂꯤꯕꯅꯤ꯫ ꯅꯍꯥꯟꯋꯥꯏꯗꯤꯅꯦ, ꯅꯨꯃꯤꯗꯥꯡ ꯎꯅꯕꯁꯤ ꯆꯠꯅꯔꯝꯃꯤ꯫ ꯍꯧꯖꯤꯛꯇꯕꯨ ꯃꯤ ꯐꯠꯅꯗꯕꯒꯤ ꯆꯠꯅꯗꯕꯒꯤ ꯋꯥꯅꯤ꯫ ꯅꯄꯥꯒꯤ ꯑꯃꯨꯕ ꯑꯊꯤꯕ ꯁꯛꯇꯥꯁꯦ ꯑꯌꯨꯛ ꯅꯨꯡꯊꯤꯜꯗ ꯎꯈꯤꯅꯤ ꯍꯥꯏꯗꯅꯅꯦ, ꯅꯨꯃꯤꯗꯥꯡ ꯅꯨꯃꯤꯗꯥꯡ ꯂꯥꯛꯏꯕꯅꯤ꯫ ꯑꯗꯨꯗ ꯑꯩꯁꯨ ꯈꯪꯍꯧꯗ꯭ꯔꯦ꯫ ꯀꯨꯆꯨ ꯃꯨꯏ ꯍꯥꯏꯁꯦ ꯑꯩꯅ ꯍꯦꯛ ꯌꯥꯊꯣꯛꯎꯔꯦ꯫ ꯑꯗꯨꯗꯒꯤꯗꯤ ꯁꯤꯗꯒ ꯂꯥꯛꯑꯒ ꯈꯪꯂꯛꯏꯁꯤꯅꯤ꯫ ꯑꯩꯅ ꯀꯞꯄꯁꯤꯗꯤꯀꯣ, ꯀꯞꯄꯁꯤꯗꯤ ꯁꯛꯇꯥꯁꯤꯗ꯫ ꯍꯧꯖꯤꯛꯄꯨꯗꯤ ꯁꯨꯝ ꯂꯩꯃꯤꯟꯅꯔꯛꯑꯕꯅꯤꯅꯅꯦ, ꯅꯄꯥꯅꯕꯨ ꯏꯍꯦꯟ ꯍꯦꯜꯂꯦꯗ꯫" "ꯍꯦ, ꯑꯉꯥꯡ ꯃꯃꯥꯡꯗꯅꯦ, ꯅꯃꯥꯏꯗꯨ ꯊꯥꯔꯅꯨ ꯏꯕꯦꯝꯃ, ꯄꯦꯡꯆꯣꯏꯕꯤ꯫" ꯊꯌꯥꯏ ꯃꯃꯥ ꯃꯄꯥ ꯑꯅꯤꯒꯤ ꯃꯇꯧꯗꯨꯗ ꯅꯣꯛꯆꯩ꯫ ꯑꯁꯨꯝꯅ ꯃꯃꯥꯁꯨ ꯆꯥꯛ ꯂꯣꯏꯁꯤꯜꯂꯤ꯫ ꯃꯆꯥꯅꯨꯄꯥꯅ ꯍꯥꯏꯕꯗꯨꯃꯛ ꯇꯦꯡꯀꯣꯠ ꯑꯃꯗ ꯐꯖꯅ ꯍꯥꯞꯄꯤꯔꯤ꯫ ꯂꯣꯏꯔꯕꯗ ꯊꯌꯥꯏꯁꯨ ꯄꯨꯗꯨꯅ ꯍꯦꯟꯖꯥꯒꯤ ꯃꯌꯨꯝ ꯇꯝꯅ ꯂꯥꯛꯂꯔꯤ꯫ ꯍꯦꯟꯖꯥꯒꯤ ꯃꯌꯨꯝ ꯇꯝꯅ ꯂꯥꯛꯄꯅ ꯊꯣꯡꯒꯥꯜ ꯃꯄꯥ ꯌꯧꯁꯤꯜꯂꯛꯀꯗꯧꯔꯤ꯫ ꯍꯦꯟꯖꯥ ꯍꯣꯏꯒꯤ ꯊꯣꯡꯒꯥꯜ ꯃꯄꯥꯗ ꯍꯦꯟꯖꯥꯒꯤ ꯃꯑꯣꯡ ꯐꯤꯕꯝ ꯃꯨꯔꯇꯤ ꯃꯥꯟꯅꯕ ꯃꯃꯤ ꯑꯣꯏꯅ ꯇꯧꯕ ꯑꯃ ꯂꯦꯞꯇꯨꯅ ꯂꯩ꯫ ꯊꯌꯥꯏ ꯃꯗꯨ ꯎꯔꯗꯨꯅ ꯋꯥꯈꯜꯗ ꯈꯜꯂꯤ, "ꯀꯩꯅꯣ ꯁꯤ ꯅꯨꯄꯤꯁꯤꯅ ꯊꯦꯡꯂꯀꯥꯟꯁꯤꯗ ꯊꯣꯡꯒꯥꯜꯁꯤꯗ ꯂꯦꯞꯂꯝꯂꯤꯕꯁꯤꯅ? ꯑꯩ ꯂꯛꯅꯒꯦꯕ꯫ ꯑꯩ ꯂꯥꯛꯀꯅꯤꯒ ꯈꯪꯕ ꯖꯥꯠꯂꯣ?" ꯁꯨꯃꯥꯏꯅ ꯍꯥꯏꯗꯨꯅ ꯂꯥꯛꯏ꯫ ꯊꯌꯥꯏꯃꯅ ꯈꯣꯡꯀꯥꯞ ꯑꯃꯃꯝ ꯀꯥꯟꯁꯤꯜꯂꯛꯄ ꯈꯨꯗꯤꯡ ꯍꯦꯟꯖꯥꯒꯤ ꯃꯑꯣꯡ ꯃꯥꯟꯕꯗꯨꯁꯨ ꯊꯣꯡꯒꯥꯜꯂꯣꯝꯗ ꯑꯁꯨꯝ ꯑꯁꯨꯝ ꯇꯞꯅ ꯇꯞꯅ ꯆꯪꯁꯤꯟꯈꯤ꯫ ꯍꯦꯟꯖꯥꯕꯨꯔ ꯀꯅꯥꯕꯨꯅꯣ ꯁꯤꯅ? ꯃꯁꯤꯅ ꯀꯣꯟꯅ ꯈꯪꯁꯤ꯫ ꯊꯌꯥꯏ ꯊꯣꯏꯗꯣꯛꯄ ꯀꯥ ꯍꯦꯟꯕ ꯋꯥꯈꯜ ꯈꯟꯖꯤꯜꯂꯨꯗꯦ꯫ ꯃꯥꯅ ꯂꯥꯛꯄꯗꯨ ꯎꯗ꯭ꯔꯗꯨꯅ ꯃꯉꯣꯟꯗꯒꯤ ꯂꯥꯞꯊꯣꯛꯄꯅꯤ ꯍꯥꯏꯗꯨꯅ ꯋꯥꯈꯜꯗ ꯈꯜꯂꯤ꯫ ꯊꯌꯥꯏ ꯊꯨꯅ ꯂꯥꯛꯏ꯫ ꯆꯠꯂꯤꯕ ꯃꯃꯤꯗꯨꯗꯁꯨ ꯀꯧꯔꯛꯏ, "ꯍꯦꯟꯖꯥ! ꯍꯦꯟꯖꯥ! ꯇꯥꯕ꯭ꯔꯣ? ꯑꯩ ꯂꯥꯛꯏꯌꯦ!" ꯍꯦꯟꯖꯥ ꯆꯥꯛꯈꯨꯝꯗ ꯃꯪꯗꯨꯅ ꯆꯥꯛ ꯊꯣꯡꯗꯨꯅ ꯂꯩꯔꯝꯕꯅꯤ꯫ ꯀꯅꯥꯒꯨꯝꯕ ꯑꯃꯅ ꯃꯥꯒꯤ ꯃꯃꯤꯡ ꯀꯧꯔꯛꯄꯗꯨꯗ ꯀꯅꯥꯕꯨꯅꯣ ꯍꯥꯏꯗꯅ ꯅꯥꯀꯣꯡ ꯊꯥꯡꯒꯠꯇꯨꯅ ꯇꯥꯔꯤ꯫ ꯑꯃꯨꯛꯀꯁꯨ, "ꯍꯦꯟꯖꯥ! ꯑꯣ ꯍꯦꯟꯖꯥ!" ꯍꯦꯟꯖꯥ ꯆꯥꯛꯈꯨꯝꯗꯒꯤ ꯊꯥꯎꯃꯩ ꯄꯥꯏꯗꯨꯅ ꯊꯣꯛꯂꯛꯏ꯫ ꯃꯥ ꯊꯣꯛꯂꯛꯄ ꯎꯕꯗ ꯃꯃꯤꯗꯨ ꯊꯌꯥꯏꯒꯤ ꯃꯤꯠꯃꯥꯡꯗꯒꯤ ꯃꯥꯡꯈꯤ꯫ ꯊꯌꯥꯏ ꯃꯊꯟꯇ ꯈꯜꯂꯤ, "ꯀꯔꯤꯅꯣ ꯃꯥꯅ ꯎꯔꯤꯕꯁꯤꯕꯨ?" ꯍꯥꯏꯗꯅ꯫ ꯍꯦꯟꯖꯥꯁꯨ ꯄꯨꯔꯞ ꯊꯣꯛꯂꯛꯇꯨꯅ ꯊꯌꯥꯏꯒꯤ ꯃꯅꯥꯛꯇ ꯂꯦꯞꯂꯛꯏ꯫ ꯊꯌꯥꯏꯅ, "ꯅꯪ ꯅꯠꯇ꯭ꯔꯣ ꯍꯧꯖꯤꯛꯀꯤꯗꯨꯕꯨ, ꯍꯥ? ꯑꯩꯅ ꯀꯧꯕ ꯇꯥꯗꯈꯩ ꯑꯁꯨꯝ ꯑꯁꯨꯝ ꯆꯪꯈ꯭ꯔꯤꯗꯨꯕꯨ ꯀꯔꯤꯒꯤꯅꯣ? ꯁꯦ, ꯑꯦꯟꯁꯥꯡꯁꯦ ꯉꯥꯅꯤ, ꯅꯪ ꯄꯤꯖꯒꯦꯗꯅ ꯊꯤꯜꯂꯛꯏꯅꯤ꯫ ꯑꯕꯣꯛꯀ ꯆꯥꯃꯤꯟꯅꯧ꯫" ꯍꯦꯟꯖꯥ ꯃꯁꯥꯗꯨ ꯈꯔ ꯄꯥꯈꯠꯅ, "ꯑꯩꯕꯣ? ꯀꯔꯝ ꯀꯥꯟꯗ?" ꯍꯦꯟꯖꯥ ꯃꯁꯥꯗꯨ ꯆꯤꯡꯅꯕꯅ ꯂꯥꯡꯒꯣꯏ ꯆꯥꯟꯁꯤꯜꯂꯛꯄꯒꯨꯝ ꯇꯧꯏ꯫ ꯃꯥꯅ ꯈꯜꯂꯤꯕ ꯋꯥꯈꯜ ꯑꯁꯤꯅ ꯆꯨꯝꯂꯝꯕ ꯊꯣꯛꯂꯕꯗꯤ ꯊꯌꯥꯏꯕꯨ ꯑꯋꯥꯐꯝꯗ ꯇꯥꯒꯅꯤ ꯈꯜꯂꯤ꯫ ꯑꯗꯨꯅ ꯃꯍꯥꯛꯅ ꯄꯨꯊꯣꯔꯛꯂꯤꯕ ꯊꯥꯎꯃꯩꯗꯨ ꯊꯌꯥꯏꯒꯤ ꯃꯈꯨꯠꯇ ꯁꯤꯟꯅꯔꯛꯏ꯫ "ꯁꯤ ꯄꯨꯈꯣ, ꯑꯃ ꯃꯊꯦꯡꯗ ꯆꯠꯂꯗꯤꯅꯦ, ꯃꯩ ꯑꯃ ꯄꯨꯕꯁꯦ ꯇꯝꯒꯗꯕꯅꯤ꯫ ꯉꯥꯡꯕꯇꯅꯤ ꯅꯪꯅ ꯍꯩꯔꯤꯁꯦ꯫" ꯊꯌꯥꯏꯁꯨ ꯂꯧꯁꯤꯜꯂꯤ ꯊꯥꯎꯃꯩꯗꯨ, ꯃꯥꯁꯨ ꯋꯥ ꯍꯥꯏꯔꯤ꯫ "ꯐꯅꯤ, ꯐꯅꯤ, ꯃꯈꯣꯏ ꯁꯅꯥ ꯏꯕꯦꯝꯃꯅ ꯍꯥꯏꯕ ꯏꯟꯖꯒꯦ꯫ ꯑꯩꯁꯨꯅꯦ, ꯅꯪ ꯑꯦꯟꯁꯥꯡ ꯆꯥꯍꯧꯗꯕ ꯇꯥꯔꯦꯗꯅ ꯍꯥꯊꯨ ꯍꯥꯊꯨ ꯊꯣꯛꯂꯛꯄꯗ ꯀꯥꯎꯔꯦ꯫" ꯍꯦꯟꯖꯥꯅ, "ꯆꯠꯅꯕ ꯇꯧꯔꯣ, ꯆꯠꯂꯣ꯫ ꯑꯗꯣ ꯑꯩꯅ ꯊꯤꯜꯂꯛꯄ ꯇꯦꯡꯀꯣꯠꯇꯨ ꯍꯌꯦꯡ ꯅꯪꯅ ꯊꯣꯡꯕ ꯑꯦꯟꯁꯥꯡ ꯍꯥꯞꯄꯒ ꯄꯤꯔꯛꯎꯀꯣ꯫" ꯅꯨꯄꯥ ꯑꯗꯨꯒꯤ ꯋꯥꯗꯨꯗ ꯑꯃꯝꯕ ꯁꯨꯞꯅꯇꯪꯒꯤ ꯃꯨꯁꯤ ꯃꯨꯁꯤꯒꯤ ꯃꯩꯉꯥꯜ ꯃꯔꯛꯇꯨꯗ ꯍꯦꯟꯖꯥ ꯅꯨꯄꯥꯗꯨꯕꯨ ꯌꯦꯡꯖꯔꯛꯏ꯫ ꯃꯥꯁꯨ ꯋꯥ ꯇꯞꯅ ꯍꯥꯏꯔꯛꯏ, "ꯄꯤꯔꯣꯏ, ꯄꯤꯔꯣꯏ꯫ ꯑꯩꯅꯁꯨ ꯊꯥꯎꯃꯩ ꯄꯤꯔꯤꯗꯨꯗꯤ ꯇꯦꯡꯀꯣꯠꯀ ꯊꯥꯎꯃꯩꯒ ꯑꯣꯟꯅꯔꯕꯅꯤ ꯈꯜꯂꯣ꯫" ꯊꯌꯥꯏꯅ, "ꯊꯥꯎꯃꯩꯅ ꯊꯥꯎꯃꯩ, ꯇꯦꯡꯀꯣꯠꯅ ꯇꯦꯡꯀꯣꯠ꯫ ꯌꯥꯔꯦꯁꯦ, ꯅꯪ ꯆꯪꯈ꯭ꯔꯣ, ꯑꯩ ꯁꯪꯕꯤꯒꯦꯕ꯫ ꯃꯩꯁꯨ ꯑꯩꯅ ꯄꯨꯗꯧꯔꯦ꯫ ꯆꯪꯉꯣ, ꯆꯠꯂꯣ꯫" ꯅꯨꯄꯤꯗꯨꯅ ꯆꯪꯈꯤꯕꯗꯨ ꯊꯧꯃꯩ ꯄꯥꯏꯗꯨꯅ ꯁꯪꯕꯤꯔꯤ ꯊꯌꯥꯏ꯫ ꯍꯦꯟꯆꯥꯅ ꯏꯃꯨꯡ ꯂꯣꯝꯗ ꯆꯪꯈ꯭ꯔꯦ ꯈꯪꯕꯒ ꯊꯌꯥꯏꯁꯨ ꯂꯝꯕꯤꯗ ꯂꯥꯛꯄ ꯍꯧꯏ꯫ ꯂꯥꯛꯅ ꯂꯥꯛꯅ ꯃꯥꯒꯤ ꯇꯨꯡꯗ ꯃꯤꯑꯣꯏ ꯑꯃ ꯏꯟꯅꯔꯛꯄꯒꯨꯝ ꯁ꯭ꯔꯣꯠ ꯁ꯭ꯔꯣꯠ ꯇꯧꯕ ꯃꯈꯣꯜ ꯑꯃ ꯇꯥꯔꯛꯏ꯫ ꯊꯌꯥꯏ ꯃꯃꯥꯏ ꯂꯩꯗꯨꯅ ꯌꯦꯡꯊꯣꯔꯛꯏ, ꯀꯅꯥꯅꯣ ꯈꯟꯅ꯫ ꯂꯥꯞꯇꯛꯅ ꯑꯃꯨꯕ ꯑꯃ ꯂꯦꯞꯇꯨꯅ ꯃꯉꯣꯟꯗ ꯌꯦꯡꯂꯝꯃꯤ꯫ ꯊꯌꯥꯏ ꯀꯔꯤꯅꯣ ꯍꯥꯏꯗꯅ ꯈꯟꯖꯥꯅ ꯃꯁꯥꯗꯨ ꯄꯨꯂꯞ ꯑꯣꯟꯊꯣꯔꯛꯇꯨꯅ ꯌꯦꯡꯂꯛꯏ꯫ ꯑꯗꯨꯕꯨ ꯑꯃꯨꯛ ꯀꯔꯤꯁꯨ ꯂꯩꯔꯝꯗ꯭ꯔꯦ꯫ ꯃꯪꯂꯥꯟꯒꯨꯝꯅ ꯎꯍꯜꯂꯤ, ꯐꯥꯎꯍꯜꯂꯤ ꯃꯁꯥꯗ꯫ ꯊꯌꯥꯏ ꯃꯇꯣꯝꯇꯅꯁꯨ ꯁꯣꯜꯂꯤ꯫ "ꯀꯩꯅꯣ ꯑꯩꯅ ꯉꯁꯤ ꯇꯧꯔꯤꯕꯁꯤꯕꯣ? ꯑꯩꯒꯤ ꯃꯤꯠꯇ ꯃꯁꯤꯟ ꯃꯔꯥꯡ ꯀꯔꯤꯅꯣ ꯈꯪꯗꯕ ꯎꯏꯁꯤꯅ? ꯀꯥꯟꯅꯗꯦꯗ, ꯌꯨꯝ ꯌꯧꯅꯕ ꯆꯠꯂꯒꯦ꯫" ꯑꯁꯤ ꯍꯥꯏꯗꯨꯅ ꯒꯝ ꯒꯝ ꯆꯠꯈ꯭ꯔꯦ꯫ ꯃꯌꯨꯝ ꯃꯥꯏꯀꯩ ꯄꯥꯡꯈ꯭ꯔꯦ꯫ ꯃꯊꯪꯒꯤ ꯑꯌꯨꯛꯀꯤ ꯃꯇꯝꯅꯤ꯫ ꯅꯨꯃꯤꯠꯅ ꯈꯤꯡꯒꯥꯔꯛꯄ ꯃꯇꯝꯅꯤ꯫ ꯍꯦꯟꯖꯥ ꯇꯧꯒꯗꯕ ꯑꯌꯨꯛꯀꯤ ꯊꯕꯛ ꯊꯧꯔꯝ ꯇꯧꯔꯤ꯫ ꯂꯩꯍꯥꯎꯁꯨ ꯃꯈꯨꯠꯇ ꯎꯔꯣꯡ ꯁꯨꯝꯖꯤꯠ ꯑꯃ ꯄꯥꯏꯗꯨꯅ ꯊꯣꯡꯒꯥꯜ ꯑꯗꯣꯝꯗ ꯁꯤꯠꯇꯣꯛꯅꯕ ꯊꯣꯛꯂꯛꯏ꯫ ꯍꯦꯟꯖꯥ ꯇꯧꯔꯝꯕ ꯊꯕꯛ ꯆꯞ ꯂꯦꯞꯇꯨꯅ ꯃꯕꯣꯛꯇ ꯌꯦꯡꯂꯛꯂꯤ꯫ ꯃꯕꯣꯛꯅ ꯁꯨꯝꯖꯤꯠꯀ ꯄꯥꯏꯔꯛꯄꯗꯨꯗ ꯃꯍꯥꯛ ꯉꯛꯄꯅꯤ꯫ ꯍꯦꯟꯖꯥ ꯄ꯭ꯔꯞ ꯄ꯭ꯔꯞ ꯆꯪꯁꯤꯜꯂꯛꯇꯨꯅ ꯃꯈꯨꯠ ꯌꯦꯠꯇꯨꯅ ꯃꯕꯣꯛꯀꯤ ꯂꯥꯏꯕꯛꯇ ꯊꯝꯃꯤ, ꯑꯏꯪ ꯑꯁꯥ ꯌꯦꯡꯂꯤꯕꯒꯨꯝ꯫ ꯍꯦꯟꯖꯥꯅ, "ꯑꯕꯣꯛ, ꯅꯪ ꯅꯁꯥ ꯀꯩꯁꯨ ꯇꯧꯗ꯭ꯔꯕ ꯅꯠꯇ꯭ꯔꯣ?" ꯃꯁꯨꯒꯤ ꯃꯇꯧ ꯈꯪꯂꯔꯗꯨꯅ ꯅꯣꯛꯅ ꯅꯣꯛꯅ ꯂꯩꯍꯥꯎꯅ, "ꯍꯦ ꯑꯉꯥꯎꯕꯤꯁꯤꯗꯤ, ꯑꯕꯣꯛꯁꯨꯅꯦ ꯊꯕꯛ ꯏꯪꯈꯥꯡ ꯂꯣꯏꯅ ꯇꯧꯔꯛꯏꯕꯅꯤꯗ ꯅꯪꯅ ꯂꯩꯇ꯭ꯔꯤꯀꯥꯟꯗ꯫ ꯉꯁꯤꯗꯒꯤ ꯑꯕꯣꯛꯁꯨ ꯅꯪꯒꯤ ꯃꯇꯦꯡ ꯄꯥꯡꯂꯒꯦ꯫ ꯌꯦꯡꯉꯣꯏ, ꯅꯪꯒꯤꯅꯦ ꯑꯈꯥꯡ ꯀꯟꯕꯒꯤ ꯆꯥꯡ ꯌꯦꯡꯅꯤꯡꯗꯨꯅ ꯑꯕꯣꯛꯅ ꯊꯕꯛ ꯄꯨꯝꯕ ꯇꯧꯍꯟꯕꯅꯤ꯫ ꯑꯩ ꯅꯥꯗꯦꯀꯣ ꯏꯁꯨ ꯊꯣꯏ꯫ ꯅꯪꯁꯨꯅꯦ ꯅꯊꯧꯗꯣ ꯇꯧꯖꯔꯨꯔꯣ꯫ ꯂꯣꯏꯔꯒ ꯆꯥꯛꯈꯨꯝꯗ ꯆꯪꯉꯨ꯫ ꯉꯁꯤꯗꯤ ꯎꯇꯤ ꯑꯁꯪꯕ ꯊꯣꯡꯁꯤꯀꯣ꯫" ꯑꯁꯨꯝꯅ ꯍꯦꯟꯖꯥ ꯃꯕꯣꯛꯀ ꯄꯨꯟꯅ ꯑꯌꯨꯛꯀꯤ ꯊꯕꯛ ꯏꯪꯈꯥꯡ ꯂꯣꯏꯁꯤꯟꯃꯤꯟꯅꯩ꯫ ꯍꯦꯟꯖꯥ ꯏꯔꯨꯖꯊꯣꯛꯂꯦ, ꯂꯥꯏꯙꯨꯞ ꯊꯥꯗꯣꯛꯏ, ꯂꯣꯏꯗꯨꯅ ꯎꯇꯤ ꯊꯣꯡꯕꯗ ꯊꯥꯛꯅꯅꯕ ꯑꯦꯟꯁꯥꯡ ꯊꯤ꯫ ꯒꯣꯗꯒꯤ ꯊꯣꯛꯂꯛ ꯆꯥꯛ ꯊꯣꯡꯅꯅꯕ ꯁꯦꯝ ꯁꯥꯈ꯭ꯔꯦ, ꯃꯩ ꯊꯥꯒꯠꯂꯤ꯫ ꯆꯥꯛꯊꯣꯡ ꯆꯐꯨꯁꯨ ꯊꯥꯒꯠꯈ꯭ꯔꯦ, ꯏꯁꯤꯡ ꯁꯥꯔꯛꯂꯦ, ꯆꯦꯡ ꯁꯨꯖꯟꯈ꯭ꯔꯦ꯫ ꯃꯥꯅ ꯐꯥꯟ ꯃꯆꯥ ꯑꯃ ꯆꯤꯡꯁꯤꯟ ꯆꯥꯛ ꯃꯅꯥꯛꯇ ꯐꯝꯗꯨꯅ ꯋꯥꯈꯜ ꯇꯧꯔꯤ꯫ ꯁꯣꯜꯂꯕꯤ ꯏꯃꯥꯕꯨ ꯀꯔꯝ ꯂꯩꯔꯝꯒꯅꯤ? ꯃꯋꯥ ꯃꯄꯥꯎꯁꯨ ꯇꯥꯅꯤꯡꯂꯨꯔꯦ꯫ ꯇꯥꯈꯤꯗꯕ ꯀꯨꯏꯔꯦꯗ꯫ ꯏꯆꯦ ꯂꯩꯈꯤꯗꯕꯒꯤ ꯄꯥꯎ ꯇꯥꯔꯒ ꯏꯃꯥꯅ ꯀꯔꯝꯕ ꯐꯤꯕꯝꯗ ꯂꯩꯔꯝꯕ? ꯑꯩꯕꯨ, ꯃꯆꯥ ꯑꯩꯕꯨ ꯅꯤꯡꯁꯤꯡꯂꯝꯈꯤꯗ꯭ꯔꯥ, ꯀꯥꯎꯔꯝꯂꯒꯗ꯭ꯔꯥ? ꯁꯨꯝ ꯋꯥꯈꯜ ꯇꯧꯏ, ꯋꯥꯔꯛꯏ ꯄꯨꯛꯅꯤꯡ ꯋꯥꯈꯜ ꯄꯨꯝꯕ꯫ ꯀꯔꯥꯏꯗꯒꯤꯅꯣ ꯊꯌꯥ ꯏꯃꯥꯕꯨ ꯑꯃꯨꯛ ꯅꯤꯡꯁꯤꯡꯂꯛꯏ, ꯌꯥꯝꯅ ꯅꯨꯡꯉꯥꯏꯇꯅ ꯃꯆꯤꯜꯗ ꯁꯣꯜꯂꯤ꯫ ꯃꯥꯕꯨ ꯅꯤꯡꯁꯤꯡꯕ ꯈꯨꯗꯤꯡ ꯑꯩꯒꯤ ꯊꯃꯣꯏꯁꯤ ꯍꯦꯟꯅ ꯋꯥꯏ꯫ ꯏꯆꯦꯜꯁꯤꯅꯁꯨ ꯏꯐꯝꯗꯒꯤ ꯂꯥꯞꯈ꯭ꯔꯣ ꯍꯥꯏꯕ ꯋꯥꯍꯩꯁꯤꯁꯨ ꯑꯩ ꯍꯥꯏꯕ ꯉꯝꯗ꯭ꯔꯤ꯫ ꯑꯗꯨꯝꯅ ꯃꯪꯗꯨꯅ ꯂꯩꯔꯤꯉꯩ ꯂꯩꯍꯥꯎ ꯆꯪꯁꯤꯜꯂꯛꯏ꯫ "ꯏꯕꯦꯝꯃ, ꯅꯪꯕꯨ ꯆꯐꯨ ꯃꯍꯤꯗꯣ ꯄꯥꯊꯔꯦꯅꯦ꯫" ꯍꯦꯟꯖꯥ ꯐꯤꯡꯉꯥ ꯐꯥꯏ ꯇꯧꯅ ꯑꯁꯥꯕ ꯆꯐꯨꯗꯣ ꯃꯈꯨꯠ ꯑꯅꯤ ꯆꯪꯅ ꯈꯪꯄꯥꯏ ꯄꯥꯏꯗꯨꯅ ꯊꯥꯡꯊꯔꯛꯏ꯫ ꯄꯥꯊꯔꯛꯂꯤꯕ ꯆꯐꯨ ꯃꯍꯤꯗꯨꯅ ꯑꯁꯥꯕ ꯃꯩꯁꯥ ꯄꯤꯔꯛꯄꯒꯨꯝꯅ ꯆꯩꯅꯥ ꯐꯥꯎꯔꯛꯂꯦ ꯍꯦꯟꯖꯥ꯫ ꯃꯆꯤꯜꯗ ꯐꯨ ꯐꯨ ꯀꯥꯝꯃꯤ ꯃꯈꯨꯠꯇꯨꯗ꯫ ꯂꯩꯍꯥꯎꯅ, "ꯌꯦꯡꯉ ꯌꯦꯡꯉꯒ ꯇꯧꯕ ꯌꯥꯗ꯭ꯔꯦꯅꯦ ꯅꯪꯕꯣ꯫ ꯆꯐꯨ ꯑꯁꯥꯕꯁꯦ ꯍꯦꯛꯇ ꯄꯥꯏꯌꯦꯃꯦ꯫ ꯅꯈꯨꯠꯇꯣ ꯏꯁꯤꯡ ꯍꯥꯟꯕ ꯇꯥꯔꯦꯅꯦ꯫ ꯏꯁꯤꯡꯗ ꯍꯥꯏꯐꯦꯠꯇ ꯂꯨꯞꯄꯨ꯫ ꯀꯗꯥꯏ ꯀꯗꯥꯏ ꯑꯃꯨꯛ ꯂꯣꯏꯁꯤꯜꯂꯒꯦ? ꯆꯥꯛꯀ ꯅꯪ ꯅꯈꯨꯠꯇꯣ ꯄꯥꯏꯊꯣꯛ ꯄꯥꯏꯁꯤꯟ ꯌꯥꯔꯔꯣꯏ꯫" ꯍꯦꯟꯖꯥ ꯃꯈꯨꯠ ꯏꯁꯤꯡ ꯈꯨꯖꯥꯝꯗꯨꯗ ꯆꯨꯞ ꯂꯨꯞꯄꯤ꯫ ꯃꯕꯣꯛ ꯂꯩꯍꯥꯎꯅ ꯆꯥꯛ ꯂꯣꯏꯁꯤꯜꯂꯤ, ꯄꯨꯟꯅ ꯆꯥꯃꯤꯟꯅꯩ꯫ ꯍꯦꯟꯖꯥ ꯉꯁꯤꯗꯤ ꯍꯥꯟꯅꯗꯒꯤ ꯆꯥꯛ ꯈꯔ ꯍꯦꯟꯅ ꯆꯥꯏ꯫ ꯆꯥꯅ ꯆꯥꯅ ꯂꯩꯍꯥꯎꯅ ꯋꯥ ꯃꯈꯥ ꯍꯥꯏꯔꯛꯏ꯫ "ꯕꯦꯝꯃ, ꯍꯌꯦꯡꯁꯤ ꯑꯕꯣꯛ ꯊꯕꯛ ꯑꯃ ꯆꯠꯀꯗꯕ ꯂꯩ꯫ ꯅꯣꯡꯃ ꯅꯠꯇ꯭ꯔꯒꯅ ꯅꯨꯃꯤꯠ ꯅꯤꯅꯤꯒꯤ ꯈꯣꯡꯆꯠ ꯑꯣꯏꯒꯗꯕ ꯃꯥꯜꯂꯤ꯫ ꯏꯁꯨꯕꯨ ꯏꯊꯟꯇ ꯂꯩꯍꯧꯕ ꯀꯤꯒꯗ꯭ꯔꯣ?" "ꯀꯔꯥꯏꯗꯅꯣ ꯑꯕꯣꯛ?" ꯂꯩꯍꯥꯎꯅ, "ꯂꯩꯈꯨꯠꯊꯥꯝ ꯄꯣꯔꯩꯆꯤꯡ ꯍꯥꯏꯗꯅ ꯑꯃ ꯂꯩ꯫ ꯃꯗꯨꯗ ꯑꯩꯒꯤ ꯊꯕꯛ ꯈꯔ ꯋꯥꯠꯍꯧꯔꯤ꯫ ꯃꯗꯨ ꯂꯣꯏꯁꯤꯜꯂꯒ ꯁꯤꯗ ꯑꯃꯨꯛ ꯂꯥꯛꯀꯗꯕꯅꯤ꯫" "ꯑꯣ, ꯌꯨꯝꯗ ꯂꯩꯕꯕꯨ ꯀꯔꯤꯒꯤ ꯀꯤꯅꯤ ꯍꯥꯏꯒꯦꯅꯦ ꯑꯕꯣꯛ?" "ꯍꯥ ꯍꯥ, ꯍꯣꯏꯅꯦ, ꯑꯩꯒꯤ ꯏꯁꯨ ꯈꯔ ꯃꯥꯜꯂꯛꯂꯦꯅꯦ꯫" ꯁꯨꯝꯅ ꯆꯥꯛ ꯇꯣꯛꯂꯤ꯫ ꯂꯩꯍꯥꯎ ꯉꯁꯤꯗꯤ ꯆꯥꯛꯆꯥ ꯇꯣꯛꯄꯒꯤ ꯄꯣꯊꯥꯗꯦ꯫ ꯐꯛ ꯑꯃ ꯊꯥꯗꯨꯅ ꯃꯥꯡꯒꯣꯜꯗꯨꯗ ꯐꯝꯂꯤ꯫ ꯃꯁꯨꯅ ꯆꯥꯛꯈꯨꯝꯒꯤ ꯊꯕꯛ ꯏꯪꯈꯥꯡ ꯂꯣꯏꯔꯝꯃꯅꯤ ꯍꯥꯏ ꯀꯥꯟꯗꯨꯗ ꯃꯁꯨ ꯅꯨꯄꯤꯕꯨ ꯀꯧꯊꯣꯔꯛꯏ꯫ "ꯁꯨꯊꯣꯏ, ꯁꯨꯊꯣꯏ, ꯍꯦꯟꯖꯥ, ꯏꯃꯨꯡꯗ ꯁꯝꯆꯦꯠ ꯂꯩꯍꯧꯕꯅꯤ, ꯑꯃꯨꯛꯇ ꯄꯨꯊꯣꯔꯛꯎ, ꯑꯗꯨꯒ ꯊꯣꯛꯂꯛꯂꯣ꯫" ꯍꯦꯟꯖꯥ ꯇꯥꯔꯗꯨꯅ ꯁꯝꯆꯦꯠ ꯄꯥꯏꯗꯅ ꯊꯣꯛꯂꯛꯏ꯫ ꯂꯩꯍꯥꯎꯅ, "ꯂꯥꯎꯅꯦ ꯅꯪꯕꯣ, ꯑꯕꯣꯛꯀꯤ ꯁꯝꯁꯦ ꯑꯃꯨꯛꯇ ꯍꯥꯠꯂꯛꯂꯣꯅꯦ ꯅꯪꯕꯣ꯫" ꯐꯝꯊꯗꯨꯅ ꯃꯕꯣꯛꯀꯤ ꯁꯝꯕꯨꯜ ꯑꯗꯨ ꯇꯞꯅ ꯂꯧꯊꯣꯛꯄꯤ ꯍꯦꯟꯖꯥꯅ꯫ ꯐꯅ ꯁꯥꯡꯉꯤ, ꯇꯂꯥꯛ ꯍꯦꯟꯒꯗꯕ ꯃꯥꯜꯂꯤ ꯃꯕꯣꯛꯀꯤ ꯃꯁꯝꯗꯨ꯫ ꯇꯞꯅ ꯇꯞꯅ ꯅꯥꯟ ꯅꯥꯟꯗꯨꯅ ꯍꯥꯠꯄꯤꯔꯤ꯫ ꯂꯩꯍꯥꯎꯅ, "ꯕꯦꯝꯃ, ꯅꯪꯉꯣꯟꯗ ꯀꯔꯤꯒꯨꯝꯕ ꯋꯥꯐꯝ ꯈꯔ ꯇꯥꯛꯀꯦ꯫ ꯅꯪꯅ ꯑꯀꯤ ꯑꯈꯪ ꯅꯪꯂꯕ ꯀꯥꯟꯗ ꯅꯆꯤꯜꯗ ꯃꯁꯤꯕꯨ ꯁꯣꯟꯒꯗꯕꯅꯤ꯫ ꯑꯇꯣꯞꯄ ꯃꯤꯇꯣꯞ ꯀꯅꯥ ꯑꯃꯠꯇꯗ ꯍꯦꯛꯇ ꯄꯪꯇꯥꯛꯇ ꯇꯥꯛꯄ, ꯄꯝꯇꯝꯗ ꯇꯝꯊꯣꯛꯄ ꯌꯥꯗꯦꯀꯣ꯫ ꯑꯕꯣꯛ ꯍꯥꯏꯔꯛꯀꯦ, ꯃꯨꯟꯅ ꯇꯥꯔꯣ꯫" ꯁꯤ ꯍꯥꯏꯗꯅ ꯃꯁꯨꯗ ꯀꯔꯤꯒꯨꯝꯕ ꯈꯔ ꯇꯥꯛꯂꯛꯏ꯫ "ꯂꯥꯏꯒ ꯃꯤꯒ ꯉꯥꯏꯊꯣꯛꯆ, ꯑꯇꯤꯡꯉꯥ ꯁꯅꯥ ꯂꯩꯃꯝꯕ, ꯍꯦ ꯒꯨꯔꯨ ꯁꯤꯗꯕ, ꯑꯌꯨꯝ ꯍꯦ ꯍꯥ꯫" ꯑꯁꯨꯝꯅ ꯅꯆꯤꯜꯗ ꯁꯣꯟꯗꯨꯅ ꯅꯁꯥ ꯄꯨꯝꯕ ꯅꯥꯟꯊꯒꯗꯕꯅꯤꯀꯣ꯫ ꯁꯦ, ꯁꯦ, ꯑꯃꯨꯛ ꯍꯥꯏꯔꯛꯎ꯫ ꯑꯁꯨꯝꯅ ꯍꯦꯟꯖꯥ ꯃꯥꯕꯨ ꯃꯕꯣꯛꯅ ꯇꯥꯛꯄꯤꯗꯨꯅ ꯃꯆꯤꯟꯗ ꯑꯅꯤꯔꯛ ꯑꯍꯨꯝꯂꯛ ꯍꯥꯏꯕ ꯇꯝꯕꯗꯒꯤ ꯍꯩꯔꯦ꯫ ꯍꯩꯔꯦ ꯍꯥꯏꯅ ꯍꯥꯏꯅ ꯃꯕꯣꯛꯀꯤ ꯃꯁꯝꯗꯣ ꯁꯥꯟꯅꯕꯣꯏ ꯀꯩꯕꯣꯏ ꯍꯥꯠꯂꯤ꯫ ꯁꯨꯝꯅ ꯅꯨꯡꯊꯤꯜ ꯅꯨꯃꯤꯗꯥꯡ ꯋꯥꯏꯔꯝꯅꯤ꯫ ꯍꯦꯟꯖꯥ ꯉꯁꯤꯗꯤ ꯏꯁꯤꯡ ꯁꯣꯛꯄ ꯊꯣꯛꯂꯛꯏ꯫ ꯃꯥꯇꯕꯨ ꯂꯥꯏꯅꯤꯡ ꯑꯣꯏꯔꯤꯕ ꯊꯌꯥꯏꯁꯨ ꯅꯨꯄꯤ ꯑꯃꯕꯨ ꯊꯣꯛꯂꯛꯄ꯭ꯔꯥ ꯍꯥꯏꯗꯅ ꯉꯁꯥꯏꯗꯒꯤ ꯉꯥꯏꯗꯨꯅ ꯂꯩꯕꯒ ꯃꯄꯥ ꯆꯥꯅꯩ꯫ ꯅꯨꯄꯤ ꯃꯥꯅ ꯆꯠꯂꯤꯕꯗꯨꯒꯤ ꯃꯇꯨꯡꯗ ꯅꯤꯄꯥ ꯃꯥꯅ ꯏꯟꯅꯗꯨꯅ ꯆꯠꯂꯤ꯫ ꯋꯥ ꯃꯆꯦꯠ ꯑꯃꯠꯇ ꯉꯥꯡꯅꯗꯦ꯫ ꯄꯨꯈ꯭ꯔꯤ ꯑꯆꯧꯕ ꯌꯧꯔꯦ꯫ ꯌꯧꯔꯕꯗ ꯍꯦꯟꯖꯥꯒꯤ ꯏꯁꯤꯡ ꯂꯥꯛꯈꯠꯂꯤ꯫ ꯑꯗꯨꯒ ꯐꯝꯐꯝ ꯑꯣꯏꯅ ꯂꯩꯔꯤꯕ ꯄꯨꯈ꯭ꯔꯤ ꯃꯄꯥꯜꯗꯨꯗ ꯐꯝꯂꯤ꯫ ꯅꯨꯄꯥ ꯃꯥꯒꯤ ꯃꯐꯝꯗ ꯃꯥꯅ ꯍꯥꯏꯅꯤꯡꯂꯤꯕ ꯋꯥ ꯄꯨꯝꯅꯃꯛ ꯍꯥꯏꯔꯒꯦ ꯍꯥꯏꯗꯅ ꯆꯞ ꯌꯨꯡꯅ ꯂꯦꯞꯈ꯭ꯔꯦ꯫ ꯃꯈꯣꯜ ꯏꯄꯤꯛ ꯄꯤꯛꯁꯤꯟꯅ ꯅꯤꯄꯥ ꯃꯥꯕꯨ ꯀꯧꯔꯛꯏ꯫ "ꯌꯥꯏ꯫" ꯊꯌꯥꯏꯁꯨ ꯅꯨꯄꯤ ꯃꯥꯅ ꯌꯥꯝꯅ ꯅꯨꯡꯁꯤꯅ ꯀꯧꯔꯛꯄ ꯌꯥꯏ ꯍꯥꯏꯕ ꯃꯤꯡꯗꯨꯗ ꯍꯔꯥꯎꯖꯩ꯫ ꯑꯗꯨꯕꯨ ꯄꯥꯎꯈꯨꯝꯗꯤ ꯄꯤꯔꯨꯗꯦ꯫ ꯇꯥꯔꯤ ꯍꯥꯏꯕꯒꯨꯝꯅ ꯅꯨꯄꯤ ꯃꯥꯕꯨ ꯃꯨꯟꯅ ꯌꯦꯡꯉꯛꯏ꯫ ꯁꯨꯝ ꯌꯦꯡꯂꯛꯄꯗ ꯅꯨꯄꯤ ꯃꯥꯒꯤ ꯏꯉꯥꯡ ꯉꯥꯡꯁꯤꯜꯂꯕ ꯈꯨꯠꯆꯣꯏ ꯃꯇꯣꯜꯁꯤꯡ ꯑꯗꯨ ꯍꯦꯛ ꯎꯔꯨꯔꯤ꯫ ꯈꯔ ꯄꯥꯈꯠꯅ ꯋꯥꯍꯪ ꯇꯧꯔꯛꯏ ꯊꯌꯥꯏ꯫ "ꯁꯤꯗꯤ ꯀꯩꯗꯧꯔꯨꯔꯤꯕ? ꯍꯥ? ꯀꯩꯒꯤꯅꯣ ꯑꯁꯨꯛ ꯌꯥꯝꯅ ꯊꯤꯅ ꯉꯥꯡꯂꯤꯕꯁꯤꯕꯣ? ꯀꯩꯗꯧꯔꯨꯔꯦ ꯍꯦꯟꯖꯥ?" ꯍꯥꯏꯗꯅ ꯅꯨꯄꯤꯗꯨꯒꯤ ꯈꯨꯠꯁꯥꯁꯤꯡ ꯑꯗꯨ ꯃꯥꯅ ꯄꯥꯏꯗꯨꯅ ꯌꯦꯡꯉꯤ꯫ ꯇꯪꯉꯧ ꯇꯪꯉꯧꯕ ꯀꯨꯆꯨꯗꯨꯗ ꯑꯗꯨꯝꯅ ꯏꯉꯥꯡ ꯉꯥꯡꯁꯤꯟꯕꯗꯨ ꯏꯔꯥꯏ ꯂꯥꯏꯅ ꯎꯕꯅꯤ ꯈꯪꯕꯅꯤ꯫ ꯍꯦꯟꯖꯥ ꯃꯥꯒꯤ ꯈꯨꯠ ꯄꯥꯏꯁꯤꯜꯂꯛꯂꯤꯕꯗꯨ ꯐꯠ ꯁꯠꯇꯣꯛꯏ, ꯑꯗꯨꯒ, "ꯉꯁꯥꯏ ꯆꯐꯨ ꯊꯥꯡꯊꯕꯗ ꯇꯧꯕꯅꯤ꯫ ꯀꯩꯁꯨ ꯁꯣꯛꯄ ꯅꯠꯇꯦꯗ꯫" "ꯀꯗꯥꯏ? ꯑꯩ ꯌꯦꯡꯒꯦ꯫ ꯁꯦ, ꯈꯨꯠꯇꯣ ꯀꯗꯥꯏꯅꯣ? ꯂꯝꯍꯦꯟꯕꯤ ꯑꯣꯏꯒꯅꯨꯅꯦ ꯅꯪꯕꯣ꯫ ꯃꯔꯝ ꯃꯣꯛꯄꯤ ꯑꯣꯏꯌꯨꯁꯦ꯫" ꯍꯦꯟꯖꯥꯗꯤ ꯍꯦꯟꯅ ꯑꯗꯨꯝ ꯅꯨꯄꯥ ꯑꯃꯒꯤ ꯋꯥꯍꯩꯗ ꯃꯈꯨꯠ ꯂꯣꯠꯁꯤꯟꯈꯤ, ꯍꯩꯅꯗꯕ ꯃꯇꯧ ꯑꯣꯏꯅ ꯎꯠꯂꯤꯕꯒꯨꯝꯅ꯫ ꯊꯌꯥꯏ ꯅꯨꯄꯤꯗꯨꯒꯤ ꯃꯇꯧꯗꯨꯗ ꯋꯥ ꯇꯞꯅ ꯍꯥꯏꯔꯤ, "ꯌꯥꯝ ꯍꯩꯅꯗ꯭ꯔꯕꯔꯣ ꯅꯪꯕꯣ? ꯑꯩ ꯀꯩꯁꯨ ꯍꯥꯏꯔꯔꯣꯏꯁꯤ꯫ ꯑꯗꯨꯒꯨꯝꯕ ꯅꯇꯧ ꯑꯩꯉꯣꯟꯗ ꯎꯠꯀꯅꯨ꯫ ꯇꯨ, ꯁꯤꯁꯦ, ꯅꯪꯒꯤ ꯁꯅꯥꯕꯨꯟꯁꯦ, ꯁꯤꯗꯤ ꯑꯩꯅ ꯄꯥꯏꯕꯤꯔꯛꯑꯒꯦ꯫ ꯅꯪ ꯅꯈꯨꯠꯇꯣ ꯍꯦꯟꯖꯜꯂꯛꯀꯅꯤ꯫ ꯌꯥꯗꯦ ꯍꯥꯏꯅꯨ, ꯁꯤꯃꯗꯤ ꯌꯥꯎꯅ꯫" ꯑꯁꯤꯒꯨꯝꯂꯕ ꯅꯤꯄꯥ ꯑꯃꯒꯤ ꯆꯦꯛꯁꯤꯟꯕꯤꯕ ꯃꯥꯟꯕ ꯋꯥꯍꯩꯁꯤꯅ ꯍꯦꯟꯖꯥ ꯃꯥꯅ ꯍꯥꯏꯅꯤꯡꯂꯤꯕ ꯋꯥ ꯄꯨꯝꯕ ꯀꯥꯡꯊꯣꯛꯄ ꯉꯝꯗ ꯆꯤꯟꯕꯥꯜꯗ ꯄꯟꯗꯨꯅ ꯂꯩꯔꯤ꯫ ꯃꯥꯅ ꯍꯥꯏꯅꯤꯡꯂꯤꯕ ꯋꯥꯐꯝ ꯑꯗꯨ ꯐꯣꯡꯗꯣꯛꯂꯨꯕꯗ ꯅꯤꯄꯥꯗꯨꯒꯤ ꯊꯃꯣꯏ ꯃꯆꯦꯠ ꯀꯌꯥ ꯊꯣꯛꯅ ꯀꯥꯏꯒꯅꯤ ꯈꯪꯂꯤ꯫ ꯑꯗꯨꯕꯨ ꯍꯥꯏꯗꯕꯗꯤ ꯌꯥꯗꯦ꯫ ꯑꯗꯨꯅ ꯍꯥꯏꯔꯤ ꯃꯥꯁꯨ, "ꯌꯥꯏ, ꯏꯕꯥꯅꯤ ꯀꯥꯏꯅꯔꯁꯤ꯫"